ꯃꯤꯌꯥꯝꯒꯤꯗꯃꯛꯇ ꯉꯁꯤꯒꯤ ꯇꯣꯄꯤꯛ, ꯍꯩꯇ꯭ꯔꯁꯨ ꯑꯦꯛꯖꯥꯝꯗꯤ ꯄꯥꯁ ꯇꯧꯗꯕ ꯌꯥꯗꯦ ꯍꯥꯏꯕꯁꯤꯗꯅꯤ꯫ ꯃꯗꯨꯗꯤ ꯍꯧꯖꯤꯛꯁꯦ ꯃꯔꯨꯑꯣꯏꯅ ꯀꯣꯁꯦꯝ, ꯕꯣꯁꯦꯝ, ꯀ꯭ꯂꯥꯁ 12, ꯀ꯭ꯂꯥꯁ 10ꯒꯤ ꯄꯔꯤꯈꯥ ꯇꯧꯔꯛꯄ, ꯑꯗꯨꯒ ꯄꯔꯤꯈꯥ ꯇꯧꯔꯛꯄꯁꯦ, ꯄꯔꯤꯈꯥ ꯍꯦꯛ ꯍꯧꯔꯛꯄꯗꯒꯤ ꯍꯥꯏꯇꯥꯔꯦ, ꯄꯔꯤꯈꯥ ꯍꯦꯛ ꯍꯧꯔꯛꯄꯗꯒꯤ ꯊꯧꯗꯣꯛ ꯋꯥꯊꯣꯛꯁꯤꯡꯁꯦ ꯄꯤꯛ ꯊꯜꯂꯛꯄ ꯍꯥꯏꯕ ꯇꯥꯏ, ꯃꯔꯨꯑꯣꯏꯅ꯫ ꯑꯗꯨꯒ ꯀꯔꯤꯒꯨꯝꯕ ꯀꯥꯟꯗ ꯁꯨꯝ ꯈꯔ ꯈꯔ ꯁꯨꯝ ꯐꯔꯛꯀꯔꯥ, ꯈꯔ ꯈꯔ ꯁꯨꯝ ꯐꯔꯛꯀꯔꯥ, ꯆꯍꯤ ꯈꯨꯗꯤꯡꯒꯤ ꯄꯔꯤꯈꯥꯒ ꯊꯥꯕ ꯃꯇꯝ ꯑꯃ ꯈꯣꯡꯕꯥꯟ ꯆꯦꯟꯕ ꯈꯣꯠꯄ ꯌꯥꯝ ꯂꯩꯔꯝꯃꯤ꯫ ꯑꯗꯨꯋꯥꯏꯒꯤꯁꯤꯡꯗꯣ ꯁꯨꯝ ꯐꯒꯤ, ꯁꯨꯝ ꯐꯒꯤ, ꯆꯍꯤ ꯈꯨꯗꯤꯡꯒꯤ ꯁꯨꯝ ꯐꯔꯛꯀꯗ꯭ꯔꯥ ꯍꯥꯏꯕ ꯋꯥꯈꯜꯗꯨꯅꯤ꯫ ꯑꯗꯨ ꯃꯔꯨꯑꯣꯏꯅ ꯍꯟꯗꯛꯁꯦ ꯄꯥꯝꯗꯕ ꯊꯧꯗꯣꯛꯁꯤꯡ ꯀꯔꯤꯁꯤꯡ, ꯅꯨꯡꯉꯥꯏꯇꯕꯁꯤꯡ ꯀꯔꯤꯁꯤꯡ ꯑꯗꯨꯝ ꯌꯥꯎꯁꯜꯂꯛꯄ ꯍꯥꯏꯕ ꯇꯥꯏ꯫ ꯈꯠꯅ ꯆꯩꯅꯕ, ꯅꯣꯠ ꯐꯥꯕꯒꯤ, ꯅꯣꯠ ꯐꯥꯕ ꯌꯥꯔꯣꯏꯅ ꯐꯨꯔꯛꯄ, ꯑꯗꯒꯤ ꯃꯔꯨꯑꯣꯏꯅ ꯁꯝ ꯑꯦꯛꯖꯥꯝ ꯁꯦꯟꯇꯔ ꯈꯔꯗꯗꯤ ꯁꯑꯣꯝꯕꯨꯡꯒꯤ ꯃꯔꯨꯑꯣꯏꯅ ꯐꯣꯔꯝ ꯐꯤꯜꯑꯞ, ꯆꯦ ꯆꯥꯡ ꯁꯨꯅꯕ ꯊꯥꯔꯝꯗꯦꯅ ꯄꯔꯤꯈꯥ ꯊꯥꯕ ꯐꯪꯗꯕꯒꯤ ꯋꯥꯐꯝꯁꯤꯡꯁꯦ, ꯁ꯭ꯋꯥꯏꯁꯤꯁꯨ ꯄꯦꯔꯦꯟꯠꯁꯤꯡ ꯀꯔꯤꯁꯤꯡ ꯅꯨꯡꯗꯤ ꯅꯨꯡꯉꯥꯏꯔꯝꯃꯣꯏ ꯁ꯭ꯋꯥꯏ ꯑꯦꯔꯤꯌꯥꯁꯤꯡꯁꯦ꯫ ꯑꯗꯨꯒ ꯄꯨꯂꯤꯁꯅ ꯀꯩꯅ ꯄ꯭ꯔꯤꯟꯁꯤꯄꯥꯜ ꯏꯟꯆꯥꯔꯖꯁꯤꯡ ꯀꯔꯤꯁꯤꯡ ꯐꯥꯕꯒꯤ ꯐꯤꯕꯝꯁꯤꯡ ꯂꯩꯈ꯭ꯔꯦ꯫ ꯑꯗꯨꯒ ꯃꯔꯨꯑꯣꯏꯅ ꯑꯦꯛꯖꯥꯝ ꯁꯦꯟꯇꯔꯁꯤꯡꯗ ꯍꯥꯏꯕ ꯇꯥꯏ, ꯑꯦꯛꯖꯥꯝ ꯁꯦꯟꯇꯔꯁꯤꯡꯁꯦ ꯃꯔꯨꯑꯣꯏꯅ ꯁꯨꯝ ꯄꯟꯕꯗ ACI exam centre ꯍꯥꯏꯕ ꯑꯃ, ꯎꯆꯤꯋꯥꯒꯤ ꯍꯥꯏ ꯁ꯭ꯀꯨꯜ, ꯑꯗꯒꯤ ꯃꯔꯨꯑꯣꯏꯅ ꯏꯔꯣꯡ ꯍꯥꯏ ꯃꯗ꯭ꯔꯥꯁꯥꯒꯤ ꯀꯩꯅꯣꯝꯁꯨ ꯌꯥꯎꯔꯤ, ꯑꯦꯚꯔꯒ꯭ꯔꯤꯟ ꯐ꯭ꯂꯥꯋꯔ ꯁ꯭ꯀꯨꯜ, ꯊꯧꯕꯥꯜ, ꯑꯗꯨꯒ ꯀꯦꯝ ꯕ꯭ꯂꯨꯃꯤꯡꯒꯤ ꯀꯔꯤꯒꯤ, ꯃꯔꯨꯑꯣꯏꯅ ꯁ꯭ꯀꯨꯜ ꯅꯠꯇ꯭ꯔꯒꯅ ꯍꯥꯌꯔ ꯁꯦꯀꯦꯟꯗꯔꯤ ꯇꯝꯕꯁꯦ ꯁꯤꯗ ꯇꯝꯕꯗꯤ ꯐꯔꯅꯤ꯫ ꯑꯗꯨꯒ ꯃꯔꯨꯑꯣꯏꯅ ꯁꯥꯇ꯭ꯔꯁꯤꯡ ꯀꯔꯤꯁꯤꯡ, ꯄꯦꯔꯦꯟꯠꯁꯀꯤ ꯍꯣꯞꯁꯤꯡꯁꯤ ꯂꯥꯏꯔꯤꯛꯁꯤ ꯁ꯭ꯋꯥꯏꯗꯒꯤ ꯑꯩ ꯁ꯭ꯀꯨꯜꯁꯤꯗ ꯃꯤꯡ ꯆꯟꯖꯔꯒꯗꯤ ꯁꯨꯡꯁꯣꯏ ꯁꯣꯏꯗꯅ ꯑꯐꯕ ꯃꯤ ꯑꯃ ꯑꯣꯏꯔꯒꯅꯤ ꯍꯥꯏꯕꯒꯤ ꯋꯥꯈꯜꯗꯨꯅꯤ꯫ ꯑꯗꯨꯒ ꯃꯔꯨꯑꯣꯏꯅ ꯇꯦꯟꯁꯤꯜꯂꯛꯑꯕꯗ ꯄꯔꯤꯈꯥ ꯊꯥꯕ ꯁꯨꯡꯁꯣꯏ ꯁꯣꯏꯗꯅ ꯄꯥꯁ ꯇꯧꯗꯕ ꯌꯥꯗꯦ ꯍꯥꯏꯗꯨꯗꯤ, ꯍꯩꯇ꯭ꯔꯁꯨ ꯑꯩ ꯁꯥꯔꯇꯤꯐꯤꯀꯦꯠꯇꯨꯗꯤ ꯂꯥꯏꯔꯤꯛ ꯍꯩꯕ ꯁꯥꯒꯦ ꯍꯥꯏꯕꯅꯤ꯫ ꯏꯁꯝ ꯁꯝꯅ ꯍꯥꯏꯔꯀꯥꯟꯗ, ꯌꯦꯁ, ꯁꯥꯔꯇꯤꯐꯤꯀꯦꯠ ꯄꯥꯏꯕ ꯀꯩꯁꯨ ꯀꯥꯏꯗꯦ꯫ Certificate is also equally important and more important is ꯀꯩꯅꯣ ꯍꯥꯏꯔꯀꯥꯟꯗ ꯃꯇꯤꯛ ꯆꯥꯕ꯫ ꯍꯌꯦꯡ ꯑꯩꯉꯣꯟꯗ ꯑꯩꯅ ꯇꯝꯖꯔꯤꯕ ꯂꯥꯏꯔꯤꯛꯇꯨꯒꯤ ꯂꯦꯚꯦꯜꯗꯨꯗ ꯍꯪꯉꯛꯄ ꯀꯣꯏꯁꯟ ꯈꯨꯝꯕ ꯉꯝꯕ, ꯃꯗꯨꯗꯤ ꯏꯃꯥꯟꯅꯕꯅꯕꯨ ꯍꯪꯉꯛꯑꯗꯤ ꯇꯥꯛꯄꯤꯕ, ꯈꯤꯇꯪ ꯂꯝꯖꯤꯡ ꯇꯥꯛꯄ ꯉꯝꯕ, ꯑꯩꯒꯤ ꯖꯨꯅꯤꯌꯔꯁꯤꯡꯅ ꯀꯩꯅ ꯍꯪꯉꯛꯄꯗ ꯇꯥꯛꯄꯤꯕ, ꯇꯝꯕꯤꯕ ꯉꯝꯕꯗꯨꯅꯤꯀꯣ ꯕꯦꯁ ꯀ꯭ꯋꯥꯂꯤꯇꯤꯗꯤ, ꯈ꯭ꯋꯥꯏꯗꯒꯤ ꯃꯔꯨꯑꯣꯏꯕ ꯀ꯭ꯋꯥꯂꯤꯇꯤꯗꯤ꯫ ꯑꯗꯨꯒ ꯁꯤꯜꯂꯒ ꯅꯠꯇ꯭ꯔꯒꯅ ꯅꯣꯠ ꯇꯧꯔꯒ ꯄꯥꯁ ꯇꯧꯔꯛꯄꯁꯤꯡꯗꯣ ꯑꯝꯇꯪ ꯈꯟꯊꯕꯤꯌꯨ꯫ ꯃꯗꯨꯗꯤ ꯍꯌꯦꯡ ꯑꯇꯣꯞꯄꯁꯤꯡ ꯀꯔꯤꯁꯤꯡꯅ ꯍꯪꯉꯛꯄꯗ ꯇꯥꯛꯄ ꯉꯝꯗꯣꯔꯤꯕ꯭ꯔꯥ ꯍꯥꯏꯕ ꯑꯃ, ꯑꯗꯨꯒ ꯑꯇꯣꯞ ꯑꯇꯣꯞꯄ ꯁ꯭ꯇꯦꯠꯁꯤꯡ ꯆꯥꯡꯗꯝꯅꯔꯛꯄ ꯀꯥꯟꯗ ꯀꯝꯄꯤꯇꯤꯇꯤꯞ ꯑꯦꯛꯖꯥꯝꯁꯤꯡꯗ ꯃꯣꯏꯅ ꯏꯔꯛꯄꯗꯨꯒ ꯅꯣꯠ ꯇꯧꯔꯒ ꯄꯥꯁ ꯇꯧꯔꯛꯄ, ꯃꯤꯅ ꯏꯕꯤꯔꯒ ꯄꯥꯁ ꯇꯧꯔꯛꯄꯁꯤꯡꯗꯨ ꯍꯌꯦꯡ ꯃꯗꯨꯒꯤ ꯔꯤꯖꯜꯇꯨ ꯀꯔꯤ ꯑꯣꯏꯒꯗꯒꯦ ꯁꯦ ꯑꯝꯇꯪ ꯃꯨꯟꯅ ꯈꯟꯊꯕꯤꯌꯨ꯫ ꯑꯗꯨ ꯑꯣꯏꯔꯒꯗꯤ ꯊꯣꯛꯏꯕ ꯊꯧꯗꯣꯛ ꯋꯥꯊꯣꯛꯁꯤꯡꯁꯦ ꯈꯔ ꯍꯟꯊꯔꯛꯄ ꯌꯥꯏ꯫ ꯂꯣꯏꯅꯅ ꯁ꯭ꯋꯥꯏꯁꯤꯗ ꯀꯨꯞꯅ ꯈꯟꯅꯖꯅꯕ ꯇꯟꯖꯥꯅꯤ꯫ ꯂꯣꯏꯅ ꯌꯦꯡꯕꯤꯔꯤꯕ ꯄꯨꯝꯅꯃꯛꯄꯨ ꯁꯔꯁꯅ ꯁꯔꯃ ꯏꯝꯄꯦꯛ ꯅ꯭ꯌꯨꯁꯀꯤ ꯃꯅꯨꯡꯗ ꯇꯔꯥꯝꯅ ꯑꯣꯛꯆꯔꯤ꯫ ꯂꯣꯏꯅꯅ ꯉꯁꯤꯒꯤ ꯂꯦꯡꯁꯤꯟꯕꯤꯔꯤꯕ ꯒꯦꯁꯁꯤꯡꯗꯤ ꯑꯩꯒꯤ ꯌꯦꯠ ꯏꯊꯪ ꯐꯝꯕꯤꯔꯤꯕꯁꯤ ꯑꯦꯝ ꯁꯣꯃꯣꯖꯤꯠ, ꯄ꯭ꯔꯁꯤꯗꯦꯟꯠ ꯗꯦꯁꯥꯝꯅꯤ꯫ ꯑꯩ ꯍꯥꯟꯅ ꯁꯣꯃꯣꯖꯤꯠꯄꯨ ꯇꯔꯥꯝꯅ ꯑꯣꯛꯆꯔꯤ, ꯑꯗꯨꯒ ꯁꯣꯃꯣꯖꯤꯠꯀꯤ ꯑꯣꯏꯗ ꯂꯦꯡꯁꯤꯟꯕꯤꯔꯤꯕꯁꯤ ꯑꯦꯁ ꯖꯤꯇꯦꯂꯥꯜ ꯁꯔꯃ, ꯁꯦꯀ꯭ꯔꯦꯇꯔꯤ ꯕꯣꯁꯦꯝꯅꯤ꯫ ꯑꯩ ꯑꯣꯖꯥ ꯖꯤꯇꯦꯂꯥꯜꯁꯨ ꯇꯔꯥꯝꯅ ꯑꯣꯛꯆꯔꯤ, ꯑꯗꯨꯒ ꯑꯣꯖꯥ ꯖꯤꯇꯦꯂꯥꯜꯒꯤ ꯑꯣꯏꯗ ꯑꯩꯒꯤ ꯌꯦꯠꯇ ꯊꯪꯅ ꯐꯝꯃꯤꯟꯅꯖꯔꯤꯕꯁꯤ ꯂꯥꯏꯁ꯭ꯔꯝ ꯖꯣꯏ, ꯄ꯭ꯔꯁꯤꯗꯦꯟꯠ, ꯁꯝꯅ ꯑꯗꯨꯝ ꯍꯥꯏꯕ ꯇꯥꯏ, ꯁꯝꯇꯛꯅ, AMRPSWAꯅꯤ꯫ ꯑꯩ ꯑꯣꯖꯥ ꯖꯣꯏꯕꯨꯁꯨ ꯑꯩ ꯇꯔꯥꯝꯅ ꯑꯣꯛꯆꯔꯤ꯫ ꯏꯍꯥꯟ ꯍꯥꯟꯕꯁꯦ ꯑꯣꯖꯥ, ꯃꯔꯨꯑꯣꯏꯅ ꯊꯧꯔꯝ ꯃꯄꯨ ꯍꯥꯏꯕ ꯇꯥꯏ, ꯊꯧꯔꯝ ꯃꯄꯨ ꯀ꯭ꯂꯥꯁ 10ꯒꯤ ꯑꯣꯏꯅꯗꯤ ꯕꯣꯁꯦꯝ ꯌꯥꯝ ꯃꯔꯨ ꯑꯣꯏꯕ ꯄꯥꯔꯠ ꯑꯃꯅꯤ, ꯑꯗꯨꯒ ꯕꯣꯁꯦꯝꯅ ꯂꯧꯕꯅꯤ꯫ ꯑꯗꯨ ꯀ꯭ꯂꯥꯁ 12ꯀꯤ ꯑꯣꯏꯔꯒꯗꯤ ꯀꯣꯁꯦꯝꯅꯤ꯫ ꯑꯗꯨꯒ ꯑꯣꯖꯥ ꯖꯤꯇꯦꯂꯥꯜꯅ ꯕꯣꯁꯦꯝꯒꯤ ꯑꯣꯏꯕꯤꯔꯃꯤꯅ, ꯑꯣꯖꯥ, ꯃꯔꯨꯑꯣꯏꯅ ꯍꯧꯖꯤꯛ ꯂꯥꯛꯏꯕ ꯐꯤꯕꯝꯁꯦ ꯆꯥꯎꯔꯥꯛꯅ ꯑꯣꯄꯅꯤꯡ ꯔꯤꯃꯥꯔꯛꯁꯇ ꯍꯩꯇ꯭ꯔꯁꯨ ꯄꯥꯁ ꯇꯧꯗꯕꯗꯤ ꯌꯥꯗꯦꯁꯦ ꯁꯥꯇ꯭ꯔ ꯈꯛꯀꯤ ꯅꯠꯇꯕꯗ ꯑꯣꯖꯥꯁꯤꯡꯅꯁꯨ ꯑꯩꯒꯤ ꯁ꯭ꯀꯨꯜꯗ ꯇꯝꯕꯁꯤꯡꯁꯦ, ꯁꯥꯇ꯭ꯔꯁꯤꯡꯁꯦ ꯈꯔ ꯌꯥꯝ ꯄꯥꯁ ꯇꯧꯍꯧꯗ꯭ꯔꯗꯤ ꯁ꯭ꯀꯨꯜꯒꯤ ꯃꯤꯡꯆꯠ ꯊꯤꯅꯤꯀꯣ ꯍꯥꯏꯕꯒꯤ ꯀꯦꯝꯄꯦꯟ ꯑꯃꯒꯨꯝꯅ ꯊꯣꯛꯑꯕ꯭ꯔꯥ ꯁꯤꯅꯤ ꯍꯟꯗꯛꯀꯤ ꯑꯦꯛꯖꯥꯝꯒꯤ ꯃꯊꯧꯁꯦ, ꯋꯥꯊꯣꯛꯁꯦ꯫ ꯑꯍꯥꯟꯕꯃꯛꯇꯗ ꯌꯦꯡꯕꯤꯔꯤꯕ ꯃꯌꯥꯝ ꯄꯨꯝꯅꯃꯛꯇꯕꯨ ꯈꯨꯔꯨꯝꯖꯔꯤ꯫ ꯂꯣꯏꯅꯅ ꯕꯣꯔꯗꯅ High School Leaving Certificate Examination class 10ꯒꯤ ꯄꯔꯤꯈ꯭ꯌꯥꯁꯤ ꯍꯧꯈꯤꯕ ꯐꯦꯕ꯭ꯔꯨꯋꯥꯔꯤꯒꯤ ꯇꯥꯡ 19ꯗ ꯑꯩꯈꯣꯏ ꯍꯧꯈꯤꯕꯅꯤ, ꯑꯗꯨ ꯃꯥꯔꯆꯀꯤ ꯇꯥꯡ 7 ꯐꯥꯎꯕ ꯑꯩꯈꯣꯏ ꯆꯠꯊꯖꯒꯗꯕꯅꯤ꯫ ꯍꯥꯏꯔꯤꯕ ꯄꯔꯤꯈ꯭ꯌꯥꯁꯤꯗ ꯍꯧꯖꯤꯛ ꯑꯦꯟꯀꯔꯅ ꯑꯍꯥꯟꯕꯗ ꯄꯟꯕꯤꯈꯤꯕ, ꯑꯩꯈꯣꯏꯅ ꯂꯥꯏꯔꯤꯛ ꯇꯝꯕ ꯃꯇꯝꯗ ꯃꯥꯔꯛ ꯈꯔꯈꯛ ꯐꯪꯉꯒ, ꯃꯥꯔꯛ ꯈꯔꯈꯛ ꯇꯧꯔꯒ ꯃꯤ ꯑꯃꯒꯤ ꯃꯥꯒꯤ ꯍꯩꯕꯒꯤ ꯆꯥꯡ, ꯈꯪꯕꯒꯤ ꯆꯥꯡꯁꯦ ꯑꯣꯟꯕꯒꯤ ꯀꯩꯅꯣꯁꯤꯃꯛꯁꯨ ꯑꯩꯅ ꯈꯟꯕꯗꯗꯤ ꯍꯧꯖꯤꯛꯀꯤ NEPꯒꯤ ꯃꯇꯨꯡ ꯏꯟꯅꯗꯤ ꯃꯁꯤ ꯌꯥꯝ ꯂꯥꯟꯕ꯭ꯔꯥ ꯍꯥꯏꯅ ꯈꯜꯂꯤ꯫ ꯑꯗꯨꯒ ꯑꯩꯈꯣꯏꯅ ꯇꯧꯔꯤꯕ ꯄꯣꯠꯁꯤꯗ ꯄꯣꯠ ꯑꯅꯤꯈꯛ ꯊꯣꯛꯂꯛꯑꯦ꯫ ꯑꯍꯥꯟꯕꯗꯅ ꯑꯩꯅ ꯑꯩꯒꯤ ꯇꯥꯔꯒꯦꯠꯇꯨ ꯌꯧꯅꯅꯕ ꯑꯩ ꯍꯣꯠꯅꯖꯕ꯫ ꯑꯅꯤꯁꯨꯕꯗꯅ ꯑꯩꯒꯤ ꯏꯃꯥꯟꯅꯕꯁꯤꯡꯒꯤ ꯅꯠꯇ꯭ꯔꯒ ꯑꯩꯒꯤ ꯃꯔꯨꯞ ꯃꯄꯥꯡꯁꯤꯡꯒꯤ ꯁꯤꯒꯤ ꯃꯊꯛꯁꯤꯗ ꯑꯩꯅ ꯀꯌꯥꯝ ꯌꯥꯝꯅ ꯐꯪꯒꯦ ꯍꯥꯏꯕꯗꯨꯒꯤ ꯀꯣꯏꯁꯟꯗꯨꯅꯤ꯫ NEPꯒꯤ ꯃꯇꯨꯡ ꯏꯟꯅꯗꯤ ꯍꯧꯖꯤꯛꯀꯤ ꯂꯥꯏꯔꯤꯛ ꯇꯝꯕ ꯃꯇꯝꯗ ꯍꯥꯏꯔꯤꯕ ꯍꯣꯂꯤꯁꯇꯤꯛ ꯑꯩꯈꯣꯏꯒꯤ ꯄ꯭ꯔꯣꯒ꯭ꯔꯦꯁꯁꯤ ꯂꯥꯛꯄ ꯃꯇꯝꯗ ꯑꯦꯀꯥꯗꯃꯤꯛ ꯑꯣꯏꯕ ꯄꯣꯠꯁꯤꯗꯩꯁꯤꯗ ꯃꯌꯥꯝꯅ ꯉꯥꯡꯅꯔꯒꯁꯨ, ꯍꯦꯟꯅ ꯅꯣꯟ ꯑꯦꯀꯥꯗꯃꯤꯛ ꯑꯣꯏꯕ, ꯂꯥꯏꯐ ꯁ꯭ꯀꯤꯜ ꯂꯩꯕ, 21st century skills ꯂꯩꯕ ꯄꯣꯠꯁꯤꯗ ꯑꯣꯏꯅ ꯂꯥꯛꯅꯔꯦ꯫ ꯃꯗꯨꯅꯅꯤ ꯑꯩꯈꯣꯏꯅ ꯀꯝꯄꯤꯇꯦꯟꯁꯤ ꯍꯥꯏꯕꯗꯤ ꯃꯥꯅ ꯉꯁꯥꯏ ꯂꯩꯔꯤꯕ ꯄꯣꯠꯁꯤ ꯈꯪꯉꯀꯥꯟꯗ ꯃꯥꯅ ꯇꯧꯕ ꯉꯝꯕꯒꯤ ꯆꯥꯡꯗꯨꯅꯦꯕ꯫ ꯃꯁꯤꯗ ꯑꯩꯈꯣꯏꯅ ꯍꯥꯏꯕꯁꯨ ꯌꯥꯏ, ꯑꯩꯈꯣꯏ ꯏꯖꯨꯀꯦꯁꯟꯒꯤ ꯂꯝꯗꯁꯨ ꯑꯩꯈꯣꯏꯅ cognitive domain, affective domain and the psychomotor domain, ꯁꯤꯒꯤ ꯑꯍꯨꯝꯃꯛꯁꯤ ꯂꯣꯏꯅꯃꯛ ꯂꯥꯛꯑꯀꯥꯟꯗ ꯑꯀꯣꯟꯕꯒꯤ ꯁꯥꯏꯀꯣꯃꯣꯇꯣꯔ ꯗꯣꯃꯦꯟꯁꯤꯅ ꯁ꯭ꯀꯤꯜꯁꯁꯤ ꯂꯥꯛꯇꯣꯏꯅꯦꯕ꯫ ꯁ꯭ꯀꯤꯜꯁ ꯂꯥꯛꯄ ꯃꯇꯝꯗꯗꯤ ꯑꯩꯈꯣꯏꯒꯤ ꯍꯥꯏꯔꯤꯕꯗꯨꯒꯤ ꯄꯣꯠꯇꯨꯒꯤ ꯅꯣꯂꯦꯖ, ꯑꯦꯇꯤꯆꯨꯠ ꯑꯦꯟ ꯁ꯭ꯀꯤꯜꯁ ꯍꯥꯏꯅ ꯂꯥꯛꯄꯗꯨꯅꯤ꯫ ꯑꯗꯨꯅꯅꯦ ꯑꯩꯈꯣꯏꯅ ꯁ꯭ꯀꯤꯜ ꯑꯣꯔꯤꯌꯦꯟꯇꯦꯠ ꯑꯣꯏꯕ ꯄꯣꯠ ꯃꯌꯥꯝ ꯑꯃꯈꯛ ꯍꯧꯖꯤꯛ ꯂꯥꯛꯅꯔꯤꯕ ꯄꯣꯠꯁꯦ꯫ ꯑꯗꯨꯒ ꯂꯩꯔꯤꯕ ꯄꯣꯠꯁꯤꯗꯩꯁꯤꯗ ꯑꯌꯥꯝꯕ ꯑꯩꯈꯣꯏꯒꯤ ꯏꯟꯗꯤꯌꯥꯒꯤ ꯁꯤꯁꯇꯦꯝꯁꯤꯗꯩꯁꯤꯗ ꯃꯥꯔꯛꯅ ꯍꯦꯟꯅ ꯀꯩꯅꯣ ꯇꯧꯕꯒꯤ ꯄꯣꯠꯁꯤ ꯂꯥꯛꯄꯗꯒꯤ ꯃꯌꯥꯝꯁꯤ ꯃꯥꯔꯛ ꯐꯪꯅꯅꯕ ꯎꯄꯥꯏ ꯑꯃꯔꯣꯝꯗ ꯂꯣꯏꯅꯃꯛ ꯑꯩꯈꯣꯏ ꯆꯪꯁꯤꯜꯂꯛꯑꯦꯅ ꯑꯩ ꯍꯥꯏꯖꯅꯤꯡꯉꯤ꯫ ꯑꯗꯨꯒ ꯇꯧꯒꯗꯧꯔꯤꯕ ꯄꯣꯠꯇꯤ ꯍꯧꯖꯤꯛ ꯑꯩꯈꯣꯏꯅꯁꯨ ꯃꯃꯥꯡ ꯃꯃꯥꯡꯗ ꯏꯟꯇꯔꯅꯦꯁꯅꯦꯜ ꯂꯦꯚꯦꯜꯗ ꯀꯔꯤꯗ ꯀꯅꯥꯗ ꯃꯣꯏ ꯇꯧꯅꯔꯛꯄ ꯃꯇꯝꯗꯗꯤ ꯃꯣꯏꯗ ꯀꯔꯤꯒꯨꯝꯕ problem solving, decision making, management skills, ꯁꯤꯒꯤ ꯁ꯭ꯀꯤꯜꯁꯤꯡꯁꯤꯅ ꯍꯦꯟꯅ ꯃꯔꯨ ꯑꯣꯏꯅ ꯑꯣꯏꯔꯛꯄꯒꯤ ꯃꯑꯣꯡ ꯑꯃꯁꯨ ꯂꯥꯛꯑꯦꯕ ꯍꯧꯖꯤꯛꯁꯦ꯫ ꯑꯗꯨꯅ ꯍꯧꯖꯤꯛ ꯂꯩꯔꯤꯕ ꯄꯣꯠꯁꯤꯗꯗꯤ ꯑꯩꯈꯣꯏꯅ ꯑꯩꯈꯣꯏꯒꯤ ꯕꯣꯔꯗꯀꯤ ꯑꯦꯛꯖꯥꯝꯕꯨ ꯑꯣꯏꯔꯣ, ꯑꯦꯅꯤ ꯑꯦꯛꯖꯥꯃꯤꯅꯦꯁꯟꯗ ꯔꯤꯐꯣꯔꯝꯁ ꯃꯌꯥꯝ ꯑꯃ ꯂꯥꯛꯑꯦ꯫ ꯍꯥꯏꯔꯤꯕ ꯔꯤꯐꯣꯔꯝꯁꯤꯒꯤ ꯃꯇꯨꯡ ꯏꯟꯅ ꯅꯦꯁꯅꯦꯜ ꯏꯖꯨꯀꯦꯁꯟ ꯄꯣꯂꯤꯁꯤꯗ ꯌꯥꯎꯔꯤꯕ ꯑꯩꯈꯣꯏꯒꯤ ꯍꯦꯟꯅ ꯄ꯭ꯔꯦꯛꯇꯤꯀꯦꯜ ꯑꯣꯔꯤꯌꯦꯟꯇꯦꯠ ꯑꯣꯏꯔꯛꯄ, ꯁ꯭ꯀꯤꯜ ꯑꯣꯔꯤꯌꯦꯟꯇꯦꯠ ꯑꯣꯏꯔꯛꯄ, ꯑꯗꯨꯗꯒꯤ ꯀꯔꯤꯒꯨꯝꯕ ꯊꯕꯛ ꯑꯃ ꯇꯧꯈ꯭ꯔꯀꯥꯟꯗ, ꯀ꯭ꯂꯥꯁ 10 ꯄꯥꯁ ꯇꯧꯈ꯭ꯔꯀꯥꯟꯗ ꯃꯥꯒꯤ ꯏꯝꯄ꯭ꯂꯣꯌꯦꯕꯤꯂꯤꯇꯤ ꯁ꯭ꯀꯤꯜꯁꯦ, ꯏꯝꯄ꯭ꯂꯣꯌꯦꯕꯤꯂꯤꯇꯤ ꯔꯦꯁꯤꯌꯣꯁꯦ ꯀꯌꯥꯝ ꯌꯥꯝꯅ ꯂꯩꯒꯦ? ꯍꯥꯏꯕꯗꯤ ꯑꯩꯈꯣꯏꯅ ꯒ꯭ꯔꯦꯖꯨꯑꯦꯁꯟ ꯂꯣꯏꯔꯛꯄ ꯃꯇꯝꯗ ꯑꯩꯈꯣꯏ ꯃꯅꯤꯄꯨꯔꯗꯗꯤ ꯅꯠꯇ꯭ꯔꯒ ꯏꯟꯗꯤꯌꯥꯗꯗꯤ ꯒ꯭ꯔꯦꯖꯨꯑꯦꯁꯟꯒꯤ ꯑꯔꯥꯎꯟ ꯃꯤꯌꯔꯂꯤ 6-7% ꯈꯛꯇꯅꯦꯕ ꯖꯦꯅꯔꯦꯜ, ꯃꯥꯒꯤ ꯒ꯭ꯔꯦꯖꯨꯑꯦꯠ ꯑꯃꯅ ꯃꯥꯅ ꯏꯝꯄ꯭ꯂꯣꯏ ꯇꯧꯕ ꯌꯥꯔꯤꯁꯦ ꯃꯥꯒꯤ ꯁ꯭ꯀꯨꯜꯗꯒꯤ, ꯀꯣꯂꯦꯖꯇꯒꯤ ꯊꯣꯛꯂꯛꯄ ꯃꯇꯝꯗ꯫ But in South Korea or some other advanced countriesꯇꯗꯤ ꯃꯣꯏꯗꯒꯤ ꯊꯣꯛꯂꯛꯄ ꯒ꯭ꯔꯦꯖꯨꯑꯦꯁꯟꯗ they can be directly recruited to the market. ꯃꯥꯔꯀꯦꯠꯁꯤꯗ directly around 80%, 90% ꯃꯣꯏꯒꯤ ꯏꯝꯄ꯭ꯂꯣꯌꯦꯕꯤꯂꯤꯇꯤ ꯀꯩꯅꯣꯁꯤ ꯍꯦꯟꯒꯠꯂꯛꯑꯦꯕ꯫ ꯃꯔꯝꯗꯤ ꯃꯥꯔꯀꯦꯠꯇꯨꯅ ꯗꯤꯃꯥꯟ ꯇꯧꯕ, ꯃꯥꯒꯤ ꯁꯤꯁꯇꯦꯝꯗꯨꯅ ꯗꯤꯃꯥꯟ ꯇꯧꯕ ꯄꯣꯠꯁꯤꯡꯁꯤꯗ ꯑꯉꯥꯡꯁꯤꯡꯁꯦ ꯊꯣꯛꯂꯛꯑꯦꯕ꯫ ꯊꯣꯛꯂꯛꯄꯅꯤꯅ ꯍꯧꯖꯤꯛꯀꯤ ꯍꯥꯏꯔꯤꯕ ꯄꯣꯠꯁꯤꯗꯩꯁꯤꯗ ꯌꯦꯡꯅꯔꯀꯥꯟꯗ ꯑꯩꯈꯣꯏꯒꯤ ꯂꯩꯔꯤꯕ ꯁꯤꯁꯇꯦꯝꯁꯤꯗꯤ ꯑꯦꯝꯄ꯭ꯂꯣꯌꯦꯕꯤꯂꯤꯇꯤ, ꯑꯣꯖꯥ, ꯃꯔꯛ ꯊꯠꯆꯒꯦ, ꯑꯣꯖꯥ, ꯑꯦꯝꯄ꯭ꯂꯣꯌꯦꯕꯤꯂꯤꯇꯤ ꯍꯥꯏ ꯀꯥꯟꯗ ꯃꯔꯨꯑꯣꯏꯅ ꯌꯦꯡꯒꯗꯣꯏꯁꯦ, ꯑꯆꯧ ꯑꯆꯧꯕ ꯆꯥꯎꯈꯠ ꯆꯥꯎꯈꯠꯄ ꯂꯩꯕꯥꯛꯁꯤꯡ, ꯑꯆꯧ ꯑꯆꯧꯕ ꯀꯝꯄꯦꯅꯤꯅ ꯌꯦꯡꯒꯗꯣꯏꯁꯦ ꯁꯥꯔꯇꯤꯐꯤꯀꯦꯠꯇꯨ ꯈꯛ ꯅꯠꯇꯕ, ꯑꯗꯨꯒ ꯃꯥꯔꯛ ꯁꯤꯠꯇꯨ ꯈꯛ ꯅꯠꯇꯕꯗ, ꯅꯪ ꯒ꯭ꯔꯥꯎꯟꯗ ꯊꯕꯛ ꯀꯌꯥꯝ ꯇꯧꯕ ꯉꯝꯃꯦ, ꯑꯗꯨꯒ ꯅꯪꯉꯣꯟꯗ ꯁ꯭ꯀꯤꯜꯒꯤ ꯑꯣꯏꯕ ꯄꯣꯠꯁꯦ, ꯍꯥꯏꯗꯤ ꯀ꯭ꯋꯥꯂꯤꯇꯤ ꯀꯌꯥꯝ ꯌꯥꯎꯒꯦ ꯍꯥꯏꯕꯒꯤ ꯄꯣꯠꯇꯨꯅꯤ꯫ ꯑꯗꯨꯋꯥꯏꯗꯨꯗꯅꯤ ꯃꯔꯨꯑꯣꯏꯅ ꯑꯩꯒꯤ ꯁꯥꯔꯇꯤꯐꯤꯀꯦꯠ, ꯑꯩꯒꯤ ꯃꯥꯔꯛ ꯁꯤꯠꯇꯨ ꯈꯛꯇꯅ ꯌꯥꯔꯣꯏꯗꯕ꯫ ꯑꯗꯨꯅ ꯇꯝꯍꯧꯗ꯭ꯔꯕ, ꯃꯤꯅ ꯑꯣꯖꯥꯅ ꯇꯥꯛꯏꯉꯩꯗ ꯐꯖꯅ ꯇꯥꯍꯧꯗ꯭ꯔꯕ, ꯑꯗꯨꯒ ꯄꯔꯤꯈꯥ ꯊꯥꯕꯗ ꯅꯤꯌꯣꯝ ꯆꯨꯝꯅ ꯊꯥꯍꯧꯗ꯭ꯔꯗꯤ, ꯍꯥꯏꯔꯤꯕ ꯀ꯭ꯋꯥꯂꯤꯇꯤꯁꯤꯡꯁꯦ ꯑꯃꯠꯇ ꯆꯦꯜꯂꯣꯏꯗꯣꯏꯅꯤ꯫ ꯑꯗꯨꯅꯅꯤ ꯃꯤꯔꯛ ꯇꯤꯟꯕ ꯉꯝꯃꯣꯏꯗ, ꯄꯥꯁꯄꯨꯗꯤ ꯇꯧꯈꯤꯅꯤ, ꯃꯥꯔꯛ ꯌꯥꯝ ꯐꯪꯈꯤꯕ ꯌꯥꯏ, ꯁꯥꯔꯇꯤꯐꯤꯀꯦꯠ ꯐꯪꯕ ꯌꯥꯏ, ꯃꯤꯗꯤ ꯑꯣꯏꯔꯔꯣꯏꯀꯣꯅ ꯍꯥꯏꯔꯤꯁꯦ꯫ ꯑꯣꯖꯥ, ꯇꯦꯟꯇꯛꯅ ꯑꯝꯇꯪ ꯂꯣꯏꯁꯤꯜꯂꯛꯄꯗ ꯑꯩ ꯑꯝꯇꯪ ꯍꯟꯖꯔꯝꯗꯣꯏꯁꯦ, ꯍꯧꯖꯤꯛꯀꯤ ꯂꯩꯔꯤꯕ ꯃꯑꯣꯡ ꯍꯥꯏꯕ ꯇꯥꯏ꯫ ꯁꯣ, ꯍꯩꯇ꯭ꯔꯁꯨ ꯑꯩ ꯄꯥ ꯄꯥꯗꯕ ꯈꯪꯗꯦ, ꯄꯥꯁꯇꯤ ꯇꯧꯗ ꯌꯥꯗꯦ ꯍꯥꯏꯕꯗꯒꯤ ꯊꯣꯛꯂꯛꯄ ꯏꯔꯥꯡꯁꯤꯡ ꯃꯥꯟꯕ꯭ꯔꯥ ꯁꯤꯅꯤ, ꯑꯣꯖꯥ, ꯇꯦꯟꯇꯛꯅ? ꯃꯁꯤ ꯃꯗꯨꯒꯤ ꯄꯣꯠꯁꯨ ꯌꯥꯎꯗꯕꯗꯤ ꯅꯠꯇꯦ꯫ ꯑꯣꯀꯦ꯫ ꯌꯥꯎꯗꯕꯗꯤ ꯅꯠꯇꯦ꯫ ꯑꯗꯨꯒ ꯑꯩꯈꯣꯏꯅ ꯂꯥꯏꯔꯤꯛ ꯇꯝꯕꯤꯕ ꯃꯇꯝꯁꯤꯗ ꯑꯩꯈꯣꯏꯅ ꯇꯤꯆꯤꯡ ꯑꯃꯁꯨꯡ ꯂꯔꯅꯤꯡꯅꯤ ꯄ꯭ꯔꯣꯁꯦꯁꯁꯦ꯫ But we are emphasizing on teaching. Okay. ꯂꯥꯏꯔꯤꯛ ꯇꯝꯕꯤꯕꯁꯤꯗ ꯑꯣꯏꯅ ꯀꯩꯅꯣ ꯇꯧꯕ, ꯃꯥꯒꯤ ꯇꯤꯆꯤꯡꯁꯤꯗ ꯍꯦꯟꯅ ꯀꯩꯅꯣ ꯇꯧꯕ, ꯑꯩꯈꯣꯏꯅ ꯏꯝꯐꯦꯁꯥꯏꯖ ꯇꯧꯕꯁꯦ꯫ ꯑꯣꯀꯦ, ꯇꯤꯆꯤꯡ ꯂꯔꯅꯤꯡꯁꯦ ꯕꯦꯂꯦꯟꯁ ꯇꯧꯔ ꯆꯠꯀꯗꯕꯅꯤ꯫ ꯇꯧꯕꯇꯕꯨ ꯇꯤꯆꯤꯡ ꯂꯣꯝꯗ ꯍꯦꯟꯅ ꯀꯟꯅ ꯁꯥꯐꯨ ꯑꯃ ꯄꯤꯕꯗꯧꯅ ꯇꯧꯔꯦ꯫ ꯑꯗꯨꯒ ꯌꯦꯁ, ꯍꯧꯖꯤꯛꯀꯤꯁꯦ ꯍꯩꯇ꯭ꯔꯁꯨ ꯑꯦꯛꯖꯥꯝꯗꯤ ꯄꯥꯁ ꯇꯧꯗꯕ ꯌꯥꯗꯦ ꯍꯥꯏꯁꯤꯅ ꯃꯔꯝ ꯑꯣꯏꯔꯀꯥꯟꯗ ꯏꯔꯥꯡ ꯊꯣꯛꯏꯕ ꯄꯥꯝꯗ ꯄꯥꯝꯗꯕ ꯃꯌꯥꯝꯁꯤꯡꯁꯦ, ꯁꯤꯁꯨ ꯃꯔꯝ ꯑꯃꯅꯤ꯫ ꯃꯔꯝ ꯈꯔꯁꯨ ꯂꯩꯔꯝꯗꯧ ꯃꯥꯜꯂꯤ꯫ ꯍꯣꯔꯦꯟ ꯑꯣꯖꯥꯗ ꯃꯊꯪ ꯔꯥꯎꯟꯗ ꯑꯃꯨꯛ ꯂꯥꯛꯆꯒꯦ꯫ ꯑꯣꯖꯥ ꯁꯣꯃꯣꯖꯤꯠ, ꯃꯃꯥꯡꯗ ꯈꯣꯡꯕꯥꯟ ꯆꯦꯟꯕꯒꯤ ꯀꯔꯤꯒꯤ ꯄꯣꯠꯁꯤ ꯆꯍꯤ ꯑꯦꯔꯥꯎꯟ 10, 15, 20ꯃꯨꯛꯀꯤ ꯃꯃꯥꯡꯗ ꯌꯥꯝ ꯇꯧꯅꯔꯝꯃꯤ꯫ ꯑꯗꯨꯋꯥꯏ ꯃꯈꯥ ꯇꯥꯔꯛꯄꯗ ꯃꯔꯨꯑꯣꯏꯅ ꯀ꯭ꯂꯕꯁꯤꯡ ꯀꯔꯤꯁꯤꯡ ꯂꯩꯀꯥꯏ ꯂꯩꯀꯥꯏꯒꯤꯗꯨꯅ ꯀꯩꯗꯧꯒꯦꯗ, ꯃꯈꯣꯏꯒꯤ ꯂꯩꯀꯥꯏꯗꯨꯒꯤ ꯃꯅꯨꯡꯗ ꯂꯩꯕ ꯑꯦꯛꯖꯥꯝ ꯁꯦꯟꯇꯔꯁꯤꯡꯗ ꯁꯤꯒꯨꯝꯕ ꯊꯧꯗꯣꯛꯁꯤꯡ ꯊꯣꯛꯍꯟꯕ ꯌꯥꯔꯣꯏ ꯀꯥꯏꯅ ꯉꯥꯛ ꯁꯦꯟꯕꯁꯤꯡ ꯀꯔꯤꯁꯤꯡꯁꯨ ꯑꯩꯈꯣꯏ ꯎꯕ ꯐꯪꯈ꯭ꯔꯦ꯫ ꯃꯔꯨꯑꯣꯏꯅ then again student organisation ꯀꯔꯤꯒꯤ ꯗꯦꯁꯥꯝ ꯌꯥꯎꯅ ꯀꯦꯝꯄꯦꯟꯁꯤꯡ ꯀꯔꯤꯁꯤꯡ ꯆꯪꯁꯤꯜꯂꯛꯄꯁꯨ ꯃꯌꯥꯝ ꯊꯦꯡꯗꯤ ꯊꯦꯡꯅꯔꯦ꯫ ꯈꯔ ꯐꯔꯛꯀꯗ꯭ꯔꯥ ꯍꯥꯏꯔꯒ ꯍꯟꯗꯛ ꯊꯦꯡꯅꯔꯤꯕ ꯃꯑꯣꯡꯁꯦ, ꯁꯥꯇ꯭ꯔꯒꯤ, ꯗꯦꯁꯥꯝꯒꯤ ꯃꯔꯨꯑꯣꯏꯅ ꯍꯧꯖꯤꯛ ꯌꯥꯝ ꯃꯔꯨꯑꯣꯏꯕ ꯄ꯭ꯔꯁꯤꯗꯦꯟ ꯑꯣꯏꯅ ꯊꯧ ꯄꯨꯕꯤꯔꯤꯕꯅꯤꯅ ꯀꯔꯤ ꯐꯥꯎꯕꯤ? ꯑꯗꯨꯒ ꯉꯁꯤꯒꯤ ꯇꯣꯄꯤꯛꯁꯦ ꯍꯩꯇ꯭ꯔꯁꯨ ꯑꯦꯛꯖꯥꯝꯗꯤ ꯄꯥꯁ ꯇꯧꯗꯕ ꯌꯥꯗꯦ ꯑꯁꯤ ꯌꯥꯕꯤꯅꯤꯡꯕ꯭ꯔꯥ, ꯌꯥꯕꯤꯅꯤꯡꯗ꯭ꯔꯕ꯭ꯔꯥ? ꯁꯣꯕꯔꯖꯤꯠꯅ ꯌꯥꯗ꯭ꯔꯒꯗꯤ ꯇꯣꯄꯤꯛꯁꯦ ꯈꯤꯇꯪ ꯑꯣꯟꯊꯣꯛꯑꯁꯨ ꯑꯣꯟꯊꯣꯛꯎꯗꯣꯏꯅꯤꯀꯣ꯫ ꯀꯩ ꯊꯝꯕꯤꯅꯤꯡꯉꯤ ꯑꯣꯄꯅꯤꯡ ꯔꯤꯃꯥꯔꯛꯁ? ꯑꯍꯥꯟꯕꯗ ꯉꯁꯤꯒꯤ ꯈꯟꯅ ꯅꯩꯅꯕꯁꯤꯗ ꯌꯦꯡꯕꯤꯔꯤꯕ ꯈꯨꯗꯤꯡꯃꯛ ꯀꯣꯛꯅꯅ ꯈꯨꯔꯨꯝꯖꯔꯤ, ꯑꯗꯨꯒ ꯄꯦꯅꯦꯂꯤꯁ ꯑꯅꯤ, ꯑꯣꯖꯥ ꯑꯅꯤꯕꯨꯁꯨ ꯏꯀꯥꯏ ꯈꯨꯝꯅꯕ ꯎꯠꯆꯔꯤ꯫ ꯉꯁꯤꯒꯤ ꯊꯝꯕꯤꯔꯤꯕ ꯇꯣꯄꯤꯛꯁꯤꯗ ꯊꯝꯖꯗ꯭ꯔꯤꯉꯩꯗ ꯍꯥꯏꯇꯥꯔꯦ, ꯑꯩꯈꯣꯏ ꯍꯩꯔꯁꯨ ꯍꯩꯇ꯭ꯔꯁꯨ ꯑꯦꯛꯖꯥꯝꯗꯤ ꯄꯥꯁ ꯇꯧꯗꯕ ꯌꯥꯗꯦ ꯍꯥꯏꯕꯒꯤ ꯇꯣꯄꯤꯛ ꯑꯃ, ꯃꯁꯤ ꯈꯟꯅꯗꯕ ꯌꯥꯗ꯭ꯔꯦ ꯍꯥꯏꯗꯅ ꯄꯨꯊꯣꯔꯛꯏꯕꯁꯤ ꯍꯧꯖꯤꯛꯀꯤ ꯂꯩꯔꯤꯕ ꯁꯤꯆꯨꯋꯦꯁꯟꯁꯤꯅ ꯗꯤꯃꯥꯟ ꯇꯧꯕꯗꯒꯤ, ꯑꯣꯏꯔꯤꯕ ꯃꯁꯛꯁꯤꯅ, ꯑꯦꯛꯖꯥꯝꯒꯤ ꯃꯁꯛꯁꯤꯅ ꯃꯁꯤ ꯗꯤꯃꯥꯟ ꯇꯧꯕꯗꯒꯤ ꯏꯝꯄꯦꯛ ꯇꯤꯚꯤꯅ ꯃꯁꯤ ꯄꯨꯈꯠꯄꯤꯔꯛꯄꯅꯤ ꯍꯥꯏꯅ ꯑꯩ ꯈꯜꯂꯤ꯫ Thank you. ꯃꯁꯤꯗꯗꯤ ꯌꯥꯝ ꯀꯟꯅ ꯅꯣ ꯀꯃꯦꯟꯠ, ꯐꯔꯗꯔ ꯀꯃꯦꯟꯠ ꯂꯩꯇꯦ꯫ ꯇꯧꯕꯇꯕꯨ ꯃꯁꯤ ꯇꯣꯄꯤꯛꯁꯤ ꯄꯨꯈꯠꯂꯛꯏꯁꯤ ꯀꯩꯒꯤꯅꯣ ꯍꯥꯏꯕꯗꯨ ꯑꯗꯨꯗ ꯑꯣꯏꯅ ꯑꯩ ꯈꯤꯇꯪ ꯊꯝꯖꯅꯤꯡꯉꯤ꯫ Please go ahead. ꯑꯩꯈꯣꯏ ꯑꯣꯖꯥ ꯕꯣꯔꯗꯀꯤ ꯁꯦꯀ꯭ꯔꯦꯇꯔꯤꯅꯁꯨ ꯊꯝꯕꯤꯈ꯭ꯔꯦ꯫ ꯃꯁꯤꯗ ꯑꯦꯛꯖꯥꯝꯗ ꯑꯔꯥꯟꯕ ꯄꯥꯝꯕꯩ ꯁꯤꯖꯤꯟꯅꯔꯛꯄ ꯍꯥꯏꯕꯁꯤ ꯑꯩꯈꯣꯏꯅ ꯃꯁꯤ ꯁꯤꯝꯇꯝ ꯑꯃꯅꯤ꯫ ꯑꯗꯨꯒ ꯃꯁꯤꯒꯤ ꯁꯤꯝꯇꯝꯁꯤ ꯎꯠꯊꯣꯔꯛꯏꯕꯁꯤꯒꯤ ꯂꯥꯏꯅꯥꯁꯦ, ꯃꯁꯤꯗꯤ ꯀꯩꯅꯣ ꯍꯥꯏꯕ ꯃꯇꯝꯗ, ꯂꯩꯕꯥꯛ ꯑꯃ, ꯈꯨꯟꯅꯥꯏ ꯑꯃ ꯍꯤꯔꯝ ꯈꯨꯗꯤꯡꯃꯛꯇ ꯃꯄꯨꯡ ꯐꯥꯅ ꯆꯥꯎꯈꯠꯄ ꯍꯥꯏꯕꯁꯤꯗ, ꯃꯥꯒꯤ ꯂꯩꯕꯥꯛꯇꯨꯒꯤ ꯂꯩꯔꯤꯕ ꯃꯍꯩ ꯃꯁꯤꯡ ꯇꯝꯕꯒꯤ ꯀꯥꯡꯂꯣꯟꯗꯨ, ꯃꯗꯨꯗꯒꯤ ꯄꯨꯊꯣꯔꯛꯏꯕ ꯍ꯭ꯌꯨꯃꯦꯟ ꯔꯤꯁꯣꯔꯁꯇꯨꯅ ꯂꯦꯞꯀꯅꯤ ꯍꯥꯏꯕꯁꯤ ꯑꯩꯈꯣꯏ ꯈꯨꯗꯤꯡꯃꯛ ꯂꯣꯏ ꯍꯥꯏ꯫ ꯁꯝꯅ ꯍꯥꯏꯔꯀꯥꯟꯗ, ꯏꯖꯨꯀꯦꯁꯟ ꯍꯥꯏꯕꯁꯤ ꯑꯩꯈꯣꯏ ꯂꯩꯕꯥꯛ ꯑꯃ, ꯈꯨꯟꯅꯥꯏ ꯑꯃ ꯃꯇꯤꯡ ꯌꯧꯅ ꯍꯤꯡꯅꯅꯕꯒꯤꯗꯃꯛꯇ ꯌꯥꯡꯂꯦꯟ ꯁꯔꯨꯅꯤ ꯍꯥꯏꯕꯁꯤꯗꯤ ꯑꯩꯈꯣꯏ ꯂꯣꯏꯅ ꯍꯥꯏꯌꯦꯕ꯫ ꯃꯁꯤ ꯁꯦꯛꯁꯟ ꯈꯨꯗꯤꯡꯃꯛꯅ ꯍꯥꯏꯗꯕ ꯀꯅꯥꯁꯨ ꯌꯥꯎꯗꯦ꯫ ꯑꯗꯨꯕꯨ ꯀ꯭ꯋꯦꯁꯟꯗꯤ ꯃꯁꯤ ꯑꯩꯈꯣꯏ ꯀꯌꯥꯝ ꯌꯥꯝꯅ ꯃꯁꯤ ꯅꯠꯇ꯭ꯔꯒꯗꯤ ꯌꯥꯔꯔꯣꯏ ꯍꯥꯏꯕꯁꯤ ꯌꯥꯃꯤꯟꯅꯕ ꯉꯝꯃꯒꯦ ꯍꯥꯏꯕꯒꯤ ꯋꯥꯍꯪ ꯑꯃꯗꯤ ꯑꯗꯨꯝ ꯂꯩꯌꯦꯅ ꯈꯜꯂꯦꯕ꯫ ꯃꯗꯨꯒꯤ ꯋꯥꯍꯪꯁꯤꯒꯤ ꯄꯥꯎꯈꯨꯝꯁꯤꯗꯅꯤ ꯉꯁꯥꯏꯒꯤ ꯁꯤꯗꯒꯤ ꯊꯣꯛꯂꯛꯏꯁꯦ꯫ ꯉꯁꯥꯏꯒꯤ ꯃꯍꯩꯔꯣꯏꯁꯤꯡꯅ ꯑꯩꯅ ꯑꯦꯛꯖꯥꯝꯒꯤ ꯃꯇꯝꯗ ꯑꯔꯥꯟꯕ ꯄꯥꯝꯕꯩ ꯁꯤꯖꯤꯟꯅꯕꯁꯤꯅ ꯑꯩꯒꯤ ꯈꯨꯟꯅꯥꯏꯁꯤꯗ ꯑꯩꯈꯣꯏ ꯀꯌꯥꯝ ꯌꯥꯝꯅ ꯃꯥꯡꯖꯩ꯫ ꯃꯃꯥ ꯃꯄꯥꯁꯤꯡꯅ ꯑꯩꯈꯣꯏꯒꯤ ꯑꯩ ꯑꯦꯛꯖꯥꯝ ꯃꯇꯝꯗ ꯑꯩꯒꯤ ꯏꯆꯥꯁꯤꯗ ꯑꯔꯥꯟꯕ ꯄꯥꯝꯕꯩ ꯍꯛꯊꯦꯡꯅꯅ ꯑꯃꯗꯤ ꯅꯥꯀꯣꯏꯅꯅ ꯑꯔꯥꯟꯕ ꯄꯥꯝꯕꯩ ꯁꯤꯖꯤꯟꯅꯅꯕꯁꯤꯗ ꯑꯩꯈꯣꯏꯅ ꯏꯟꯀꯔꯦꯖ ꯇꯧꯕꯁꯤꯗ ꯑꯩꯒꯤ ꯏꯆꯥ ꯑꯃꯁꯨꯡ ꯑꯩꯒꯤ ꯈꯨꯟꯅꯥꯏꯁꯤꯗ ꯀꯔꯤ ꯃꯥꯡꯖꯩ? ꯁꯤꯒꯤ ꯃꯔꯛꯇ ꯑꯃꯨꯛ ꯈ꯭ꯋꯥꯏꯗꯒꯤ ꯂꯥꯏꯕꯛ ꯊꯤꯕꯁꯤ ꯉꯁꯥꯏꯒꯤ ꯌꯥꯝꯅ ꯂꯦꯝꯈ꯭ꯔꯕ, ꯌꯥꯝꯅ ꯁꯤꯡꯊꯥꯅꯤꯡꯉꯥꯏ ꯑꯣꯏꯕ ꯑꯣꯖꯥ ꯍꯥꯏꯕ ꯁꯤꯟꯐꯝꯁꯤꯒꯤ ꯃꯔꯛꯇꯒꯤ ꯑꯩꯈꯣꯏ ꯍꯥꯏꯔꯤꯕ ꯁꯤꯒꯨꯝꯕ ꯑꯦꯛꯖꯥꯝꯁꯤꯡ, ꯕꯣꯔꯗꯀꯤ ꯑꯣꯏꯕ ꯌꯥꯏ, ꯀꯥꯎꯟꯁꯤꯜ ꯅꯠꯇ꯭ꯔꯒꯁꯨ ꯑꯇꯣꯞꯄ, ꯏꯚꯟ ꯀꯣꯂꯦꯖꯀꯤ ꯁꯦꯃꯤꯁꯇꯔꯒꯤ ꯑꯦꯛꯖꯥꯝꯁꯤꯡꯗ ꯑꯣꯏꯔꯒꯁꯨ ꯃꯍꯩꯔꯣꯏꯁꯤꯡꯗ ꯑꯔꯥꯟꯕ ꯄꯥꯝꯕꯩ ꯁꯤꯖꯤꯟꯅꯍꯟꯕꯗ ꯄꯨꯛꯅꯤꯡ ꯊꯧꯒꯠꯄ ꯍꯥꯏꯕ ꯇꯥꯏ꯫ ꯊꯧꯒꯠꯄ꯫ ꯁꯤꯒꯨꯝꯕꯒꯤ ꯊꯧꯑꯣꯡ ꯃꯌꯥꯝ ꯑꯃ ꯊꯣꯛꯂꯛꯏꯕꯁꯤꯒꯤ ꯃꯔꯨꯑꯣꯏꯕꯗꯤ ꯀꯔꯤꯅꯣ ꯍꯥꯏꯕ ꯃꯇꯝꯗ, ꯑꯩꯈꯣꯏꯅ ꯉꯁꯥꯏ ꯏꯖꯨꯀꯦꯁꯟ ꯍꯥꯏꯕꯁꯤ ꯅꯠꯇ꯭ꯔꯒꯗꯤ ꯌꯥꯔꯔꯣꯏ ꯍꯥꯏꯕꯁꯤ ꯍꯥꯏꯔꯒꯁꯨ, ꯃꯁꯤ ꯑꯩꯈꯣꯏ ꯑꯃꯠꯇ ꯑꯣꯏꯅ ꯌꯥꯃꯤꯟꯅꯕꯗꯨꯗꯤ ꯉꯝꯗ꯭ꯔꯤ ꯍꯥꯏꯕꯗꯨ, ꯉꯝꯗꯕꯗꯨ ꯃꯗꯨꯗꯒꯤ ꯊꯣꯛꯂꯛꯄ ꯃꯗꯨꯒꯤ ꯇꯣꯉꯥꯟ ꯇꯣꯉꯥꯟꯕ ꯁꯛꯂꯣꯟ ꯃꯌꯥꯝ ꯑꯃꯅꯦꯅ ꯑꯗꯨꯃꯥꯏꯅ ꯂꯧꯅꯤꯡꯉꯤ꯫ ꯑꯗꯨꯅ ꯍꯧꯖꯤꯛꯁꯨꯅꯤ ꯑꯩꯈꯣꯏꯒꯤ 21st ꯁꯦꯟꯆꯨꯔꯤꯁꯤꯗ ꯑꯩꯈꯣꯏ ꯂꯝꯗꯝꯁꯤꯗ ꯂꯩꯔꯤꯕ ꯃꯩꯇꯩꯕꯨ ꯑꯣꯏꯔꯁꯨ ꯀꯥꯡꯂꯨꯞ ꯐꯨꯔꯨꯞ ꯃꯌꯥꯝꯁꯤꯁꯨ ꯌꯥꯝꯅ ꯃꯇꯤꯡ ꯂꯩꯅ ꯑꯩꯈꯣꯏꯒꯤ ꯉꯁꯤꯒꯤ ꯆꯥꯎꯈꯠꯄꯒꯤ ꯌꯥꯝꯅ ꯌꯥꯡꯅ ꯆꯦꯜꯂꯤꯕ ꯂꯝꯖꯦꯟꯁꯤꯗ ꯌꯥꯎꯁꯦ ꯍꯥꯏ ꯇꯥꯔꯒꯗꯤ ꯑꯩꯈꯣꯏꯒꯤ ꯏꯖꯨꯀꯦꯁꯟꯁꯤ ꯃꯄꯨꯡ ꯐꯥꯅ ꯁꯦꯝꯗꯣꯛꯑꯒ ꯃꯁꯤꯗꯒꯤ ꯊꯣꯛꯂꯛꯏꯕ ꯍ꯭ꯌꯨꯃꯦꯟ ꯔꯤꯁꯣꯔꯁꯁꯤꯅ ꯂꯩꯕꯥꯛꯁꯤ ꯄꯨꯈꯠꯂꯛꯄ ꯅꯠꯇ꯭ꯔꯒꯗꯤ ꯑꯇꯣꯞꯄ ꯄꯥꯝꯕꯩ ꯑꯃꯠꯇꯗꯤ ꯂꯩꯇꯦ꯫ ꯉꯁꯤ ꯂꯝꯗꯝꯁꯤꯗ ꯊꯦꯡꯅꯔꯤꯕ ꯇꯣꯉꯥꯟ ꯇꯣꯉꯥꯟꯕ ꯁꯤꯡꯅꯕ ꯆꯦꯂꯦꯟꯖꯦꯁ ꯃꯌꯥꯝꯁꯤꯒꯤ ꯔꯦꯁꯄꯣꯟꯁ ꯄꯤꯒꯗꯣꯏꯁꯦ ꯉꯁꯤꯒꯤ ꯂꯝꯗꯝꯁꯤꯗ ꯂꯩꯔꯤꯕ ꯌꯥꯝꯅ ꯗꯥꯏꯅꯥꯃꯤꯛ ꯑꯣꯏꯕ, ꯌꯥꯝꯅ ꯄꯣꯇꯦꯟꯁꯤꯌꯦꯜ ꯃꯌꯥꯝ ꯑꯃꯅ ꯌꯥꯎꯔꯒ ꯂꯩꯔꯤꯕ ꯑꯩꯈꯣꯏꯒꯤ ꯅꯍꯥꯁꯤꯡ ꯃꯌꯥꯝꯁꯤꯅ ꯄꯤꯒꯗꯣꯏꯅꯤ꯫ ꯀꯣꯏꯁꯟꯗꯤ ꯑꯩꯈꯣꯏꯒꯤ ꯅꯍꯥꯁꯤꯡ ꯑꯁꯤꯒꯤ, ꯃꯔꯨꯑꯣꯏꯅ ꯃꯍꯩ ꯃꯁꯤꯡ ꯇꯝꯃꯤꯕ ꯃꯍꯩꯔꯣꯏ ꯃꯌꯥꯝꯁꯤꯗ ꯉꯁꯤ ꯑꯩꯈꯣꯏꯅ ꯆꯦꯜꯂꯤꯕ ꯋꯥꯈꯜꯂꯣꯟ ꯁꯤꯅꯤ ꯑꯩꯈꯣꯏꯗ ꯌꯥꯝꯅ ꯅꯨꯡꯅꯥꯡꯅꯤꯡꯉꯥꯏ ꯑꯣꯏꯕ ꯐꯤꯕꯝ ꯑꯃꯈꯛ ꯂꯩꯔꯤꯁꯦ꯫ ꯑꯗꯨꯅ ꯑꯩꯈꯣꯏꯅ ꯑꯐꯕ ꯏꯖꯨꯀꯦꯁꯟ ꯀꯥꯡꯂꯣꯟ, ꯀ꯭ꯋꯥꯂꯤꯇꯤ ꯏꯖꯨꯀꯦꯁꯟ ꯍꯥꯏꯕꯁꯤ ꯊꯕꯛ ꯊꯤꯕ ꯅꯍꯥ ꯃꯌꯥꯝ ꯄꯨꯊꯣꯛꯄꯗꯨ ꯅꯠꯇꯦ꯫ ꯊꯕꯛ ꯄꯤꯕ ꯉꯝꯕ, ꯏꯝꯄ꯭ꯂꯣꯌꯔ ꯑꯣꯏꯕ ꯉꯝꯕ ꯑꯗꯨꯒꯨꯝꯕ ꯃꯤ ꯃꯌꯥꯝ ꯄꯨꯊꯣꯛꯄꯗꯨꯅꯤ꯫ ꯑꯗꯨꯕꯨ ꯍꯧꯖꯤꯛ ꯐꯥꯎꯕꯗ ꯅꯍꯥ ꯑꯃ ꯑꯣꯏꯅꯁꯨ, ꯃꯍꯩꯔꯣꯏ ꯑꯃ ꯑꯣꯏꯅꯁꯨ, ꯑꯗꯨꯒ ꯂꯨꯆꯤꯡꯕ ꯑꯃ ꯑꯣꯏꯅꯁꯨ ꯑꯩꯅ ꯎꯖꯕꯗꯗꯤ ꯑꯩꯈꯣꯏꯒꯤ ꯂꯝꯗꯝꯁꯤꯗ ꯂꯩꯔꯤꯕ ꯃꯍꯩ ꯃꯁꯤꯡ ꯇꯝꯕꯒꯤ ꯀꯥꯡꯂꯣꯟꯁꯤꯅꯗꯤ ꯍꯧꯖꯤꯛ ꯐꯥꯎꯕꯗ ꯑꯩꯈꯣꯏ ꯊꯕꯛ ꯊꯤꯕ ꯅꯍꯥꯗꯤ ꯌꯥꯝ ꯃꯔꯥꯡ ꯀꯥꯏꯅ ꯄꯨꯊꯣꯛꯏ꯫ ꯑꯗꯨꯕꯨ ꯊꯕꯛ ꯄꯤꯕ ꯉꯝꯕ ꯑꯗꯨꯒꯨꯝꯕ, ꯑꯗꯨꯒ ꯂꯝꯗꯝꯁꯤꯒꯤ ꯑꯣꯏꯕ ꯏꯀꯣꯅꯣꯃꯤ, ꯁꯦꯟꯃꯤꯠꯂꯣꯟꯗ ꯍꯦꯟꯅ ꯐꯕ ꯃꯥꯏꯀꯩ ꯑꯃꯗ ꯄꯨꯔꯛꯅꯅꯕꯒꯤ ꯋꯥꯈꯜꯂꯣꯟ, ꯋꯥꯈꯜꯒꯤ ꯃꯆꯥꯛ ꯃꯌꯥꯝꯗꯣ ꯌꯥꯎꯕ ꯅꯍꯥ ꯃꯤꯔꯣꯟꯗꯤ ꯃꯁꯤꯡ ꯌꯥꯝ ꯂꯤꯛꯑꯦꯅ ꯈꯜꯂꯤ꯫ ꯑꯣꯀꯦ꯫ ꯑꯗꯨꯅ ꯃꯁꯤ ꯑꯩꯈꯣꯏꯒꯤ ꯃꯤꯠꯌꯦꯡꯗ, ꯑꯗꯨꯒ ꯃꯁꯤ ꯑꯐꯕ ꯈꯨꯗꯝ ꯅꯠꯇꯦ꯫ ꯑꯗꯨꯒ ꯌꯥꯝ ꯂꯥꯏꯕꯛ ꯊꯤꯕꯗꯤ ꯍꯟꯗꯛꯀꯤ ꯑꯦꯛꯖꯥꯝꯁꯤꯗ ꯑꯩꯈꯣꯏꯅ ꯑꯣꯖꯥꯒꯤ ꯏꯟꯚꯣꯜꯚꯃꯦꯟꯁꯦ, ꯉꯁꯥꯏ ꯇꯥꯛꯄꯤ ꯇꯝꯕꯤꯔꯤꯕ ꯑꯣꯖꯥꯁꯤꯡꯁꯤꯅ ꯑꯔꯥꯟꯕ ꯄꯥꯝꯕꯩ ꯁꯤꯖꯤꯟꯅꯕꯗ ꯑꯩꯈꯣꯏꯒꯤ ꯑꯆꯧꯕ ꯏꯟꯚꯣꯜꯚꯃꯦꯟ ꯑꯃ ꯂꯩꯔꯛꯄꯒꯤ ꯃꯃꯤ ꯑꯃ ꯆꯥꯎꯅ ꯇꯥꯔꯛꯄꯁꯤꯅꯤ꯫ ꯍꯣꯏ꯫ ꯈꯨꯗꯝ ꯑꯣꯏꯅ ꯍꯥꯏꯔꯀꯥꯟꯗ ꯑꯩꯈꯣꯏ ꯇꯥꯡ 21, ꯐꯦꯕ꯭ꯔꯨꯋꯥꯔꯤꯒꯤ ꯇꯥꯡ 21, ꯑꯦꯛꯖꯥꯝꯁꯤꯒꯤ ꯑꯅꯤꯁꯨꯕ ꯅꯨꯃꯤꯠ ꯑꯣꯏꯅꯦꯅ ꯈꯜꯂꯤ꯫ ꯁꯤꯗ ꯑꯩꯈꯣꯏꯒꯤ ꯊꯧꯕꯥꯜꯒꯤ ꯑꯦꯚꯔꯒ꯭ꯔꯤꯟ ꯐ꯭ꯂꯥꯋꯔ ꯁ꯭ꯀꯨꯜ ꯊꯧꯕꯥꯜ ꯅꯤꯉꯣꯝꯕꯝꯗ ꯂꯩꯕꯁꯤꯗ ꯊꯣꯛꯈꯤꯕ ꯊꯧꯗꯣꯛꯁꯤꯗ ꯑꯩꯈꯣꯏꯒꯤ ꯍꯧꯖꯤꯛ ꯐꯥꯎꯕꯗ ꯑꯩꯈꯣꯏꯅ ꯐꯪꯖꯕ ꯏꯟꯐꯣꯔꯃꯦꯁꯟꯗ ꯃꯅꯤꯄꯨꯔ ꯄꯨꯂꯤꯁꯅ ꯃꯗꯨꯒꯤ ꯃꯔꯤ ꯂꯩꯅꯕ ꯄꯨꯂꯤꯁꯅ ꯑꯩꯈꯣꯏ ꯑꯣꯖꯥ ꯑꯅꯤ ꯐꯥꯕ꯫ ꯐꯥꯔꯒ ꯑꯩꯈꯣꯏ ꯃꯗꯨꯗ ꯅꯣꯠ ꯇꯧꯍꯟꯕ, ꯑꯗꯨꯒ ꯁ꯭ꯀꯨꯜ ꯊꯨꯒꯥꯏꯕꯗꯨꯗ ꯏꯟꯁꯇꯤꯒꯦꯠ ꯇꯧꯕꯅꯤ ꯍꯥꯏꯕ ꯑꯣꯖꯥ ꯑꯅꯤ ꯐꯥꯕꯒꯤꯁꯦ ꯑꯦꯛꯖꯥꯝꯄꯜ ꯑꯣꯏꯅ ꯊꯣꯛꯂꯛꯏ꯫ ꯑꯅꯤꯁꯨꯕꯗ ꯑꯍꯧꯕ ꯑꯦꯛꯖꯥꯝ ꯅꯨꯃꯤꯠꯇ ꯎꯆꯤꯋꯥꯗ ꯂꯩꯕ ꯎꯆꯤꯋꯥ ꯍꯥꯏ ꯁ꯭ꯀꯨꯜꯗꯒꯤ ꯁꯦꯟꯇꯔꯁꯤ ꯕꯣꯔꯗꯀꯤ ꯃꯤꯠꯌꯦꯡ ꯃꯈꯥꯗ ꯗꯦꯁꯥꯝꯒꯤ ꯑꯩꯈꯣꯏꯒꯤ ꯊꯧꯃꯤꯁꯤꯡꯅ ꯕꯣꯔꯗꯀꯤ ꯏꯟꯁꯇ꯭ꯔꯛꯁꯟꯒꯤ ꯃꯇꯨꯡ ꯏꯟꯅ ꯑꯦꯛꯖꯥꯝ ꯌꯦꯡꯁꯤꯟꯕꯁꯤ ꯑꯗꯨꯝ ꯃꯇꯦꯡ ꯄꯥꯡꯕ ꯍꯥꯏꯕ ꯇꯥꯔꯦ꯫ ꯍꯣꯏ꯫ ꯆꯠꯄꯁꯤꯗ ꯄꯦꯔꯦꯟꯁ ꯃꯌꯥꯝ ꯑꯃꯅ ꯑꯩꯈꯣꯏꯒꯤ ꯅꯣ ꯇꯧꯍꯟꯗꯦ ꯍꯥꯏꯕꯒꯤ ꯏꯍꯧ ꯁꯥꯒꯠꯂꯛꯈꯤꯕ꯫ ꯃꯐꯝꯗꯨꯗ ꯗ꯭ꯌꯨꯇꯤ ꯇꯧꯔꯤꯕ ꯑꯩꯈꯣꯏꯒꯤ ꯑꯟꯐꯦꯌꯔ ꯃꯤꯟꯁ ꯁꯤꯖꯤꯟꯅ ꯑꯟꯋꯥꯟꯇꯦꯗ ꯃꯌꯥꯝ ꯑꯃ ꯊꯣꯛꯂꯛꯀꯗꯧꯕ ꯃꯌꯥꯝꯗꯨꯕꯨ ꯉꯥꯛ ꯁꯦꯟꯒꯗꯧꯕ ꯃꯅꯤꯄꯨꯔ ꯄꯨꯂꯤꯁꯀꯤ ꯑꯩꯈꯣꯏꯒꯤ VDFꯅꯦꯗꯤ ꯍꯥꯏ, ꯃꯗꯨ ꯌꯥꯎꯁꯜꯂꯛꯄꯒꯤ ꯋꯥꯐꯝ ꯐꯥꯗꯅ ꯍꯧꯖꯤꯛ ꯑꯩꯈꯣꯏ ꯑꯟꯗꯔ ꯏꯟꯚꯦꯁꯇꯤꯒꯦꯁꯟꯗ ꯂꯩꯕ ꯑꯩꯈꯣꯏ ꯈꯪꯖꯩ꯫ ꯑꯗꯨꯃꯥꯏꯅ ꯍꯣꯜ ꯂꯩꯔꯤꯕ ꯃꯁꯤꯒꯤ ꯑꯩꯈꯣꯏꯒꯤ ꯁꯤꯁꯇꯦꯝꯁꯦ, ꯃꯁꯤꯁꯤꯗ ꯑꯩꯈꯣꯏꯒꯤ ꯀꯅꯥꯅ ꯀꯗꯥꯏꯗꯒꯤ ꯍꯧꯔꯒ ꯆꯨꯝꯊꯣꯔꯛꯀꯗꯣꯏꯅꯣ ꯍꯥꯏꯕꯁꯤꯒꯤ ꯍꯧꯔꯛꯐꯝ ꯑꯃ ꯏꯎ ꯎꯗꯕꯗꯧꯅ ꯇꯧꯕꯁꯦ, ꯃꯁꯤ ꯂꯥꯏꯕꯛ ꯊꯤꯕꯅꯤ꯫ ꯇꯧꯕꯇꯕꯨ ꯍꯣꯏ, ꯕꯣꯔꯗꯀꯤ ꯍꯟꯗꯛꯀꯤ ꯍꯧꯖꯤꯛ ꯐꯥꯎꯕꯗ ꯄꯥꯡꯊꯣꯛꯏꯕ ꯑꯦꯛꯖꯥꯝꯁꯤꯗ ꯕꯣꯔꯗꯀꯤ ꯌꯥꯝꯅ ꯆꯦꯛꯁꯤꯟꯅ ꯇꯧꯕꯤꯕ, ꯑꯗꯨꯒ ꯍꯧꯖꯤꯛ ꯐꯥꯎꯒꯤ ꯑꯣꯏꯅ ꯃꯃꯥꯡ ꯃꯃꯥꯡꯗ ꯀꯗꯤ ꯊꯣꯛꯈꯤꯕ ꯑꯩꯈꯣꯏ ꯀꯣꯏꯁꯟ ꯂꯤꯛ ꯑꯣꯏꯕꯒꯤ ꯏꯁꯨꯒꯨꯝꯕ ꯍꯧꯖꯤꯛ ꯐꯥꯎꯒꯤ ꯊꯣꯛꯂꯛꯇ꯭ꯔꯤꯕꯁꯤꯃꯛꯇꯤ ꯌꯥꯝꯅ ꯊꯥꯒꯠꯅꯤꯡꯉꯥꯏꯗꯤ ꯑꯣꯏ꯫ ꯑꯗꯨꯕꯨ ꯃꯈꯥ ꯇꯥꯕꯗ ꯀꯔꯤ ꯑꯣꯏꯔꯛꯀꯗꯣꯏꯅꯣ ꯍꯥꯏꯕꯗꯨꯃꯛꯇꯤ ꯑꯩꯈꯣꯏ ꯄ꯭ꯔꯦꯗꯤꯛ ꯇꯧꯕꯗꯤ ꯉꯝꯗꯦ꯫ ꯑꯗ ꯃꯔꯨꯑꯣꯏꯅ ꯐꯥꯔꯁ ꯔꯥꯎꯟꯁꯤꯗ ꯑꯩꯅ ꯑꯄꯤꯜ ꯇꯧꯖꯅꯤꯡꯕꯗꯤ ꯀꯩꯅꯣ ꯍꯥꯏꯕ ꯃꯇꯝꯗ, ꯃꯃꯥ ꯃꯄꯥꯁꯤꯡ ꯑꯣꯏꯕꯤꯔꯤꯕꯁꯤꯡꯅꯁꯨ ꯃꯆꯥꯁꯤꯡꯅ ꯑꯦꯛꯖꯥꯝ ꯊꯥꯕ ꯃꯇꯝꯗ, ꯃꯃꯥ ꯃꯄꯥ ꯂꯣꯏꯅꯃꯛ ꯍꯥꯏꯖꯕ ꯅꯠꯇꯦ, ꯑꯗꯨꯕꯨ ꯃꯁꯤ ꯃꯦꯛꯁꯤꯃꯝ ꯑꯣꯏꯔꯛꯄꯗꯧꯅ ꯇꯧꯏ꯫ ꯑꯩꯈꯣꯏꯒꯤ ꯏꯟꯀꯔꯦꯖ ꯇꯧꯕꯁꯦ, ꯑꯩꯈꯣꯏꯅ ꯆꯍꯤ ꯑꯃ ꯄꯩꯁꯥ ꯄꯨꯊꯣꯛꯑꯦ, ꯂꯥꯏꯔꯤꯛ ꯇꯝꯍꯜꯂꯦ, ꯑꯗꯨꯒ ꯀ꯭ꯂꯥꯁ 10ꯒꯤ ꯑꯦꯛꯖꯥꯝꯁꯤ ꯄꯥꯁ ꯇꯧꯗ꯭ꯔꯗꯤ ꯃꯤꯑꯣꯏꯕꯁꯤ ꯃꯤ ꯑꯣꯏꯔꯔꯣꯏꯗ꯭ꯔꯥ? ꯃꯥꯒꯤ ꯄꯨꯟꯁꯤꯁꯤ ꯂꯣꯏꯔꯕ꯭ꯔꯥ? ꯍꯣꯏ, ꯆꯍꯤ ꯑꯃ ꯃꯥ ꯄꯥꯁ ꯇꯧꯗꯕꯗꯨꯅ ꯃꯔꯝ ꯑꯣꯏꯔꯒ ꯆꯍꯤ ꯑꯃ ꯊꯦꯡꯊꯕꯗꯤ ꯌꯥꯏ, ꯑꯗꯨꯕꯨ ꯑꯔꯥꯟꯕ ꯄꯥꯝꯕꯩꯁꯤ ꯇꯞ ꯇꯥꯏꯉꯩ ꯁꯤꯖꯤꯟꯅꯍꯜꯂꯒ, ꯄꯥꯝꯕꯩ ꯃꯌꯥꯝ ꯊꯤꯔꯒ ꯑꯦꯛꯖꯥꯝ ꯁꯤꯖꯤꯟꯅꯍꯜꯂꯒ ꯃꯥꯔꯛ ꯋꯥꯡꯅ ꯄꯥꯁ ꯇꯧꯔꯒ ꯍꯦꯛꯇ ꯃꯤ ꯑꯣꯏꯔꯅꯤ ꯍꯥꯏꯕꯗꯤ ꯂꯩꯕ꯭ꯔꯥ? ꯑꯗꯨꯅ ꯍꯛꯊꯦꯡꯅꯅ ꯑꯃꯁꯨꯡ ꯅꯥꯀꯣꯏꯅꯅ ꯃꯃꯥ ꯃꯄꯥꯁꯤꯡꯅꯁꯨ ꯃꯆꯥꯁꯤꯡꯅ ꯑꯦꯛꯖꯥꯝꯗ ꯑꯔꯥꯟꯕ ꯄꯥꯝꯕꯩ ꯁꯤꯖꯤꯟꯅꯍꯜꯂꯛꯄ ꯍꯥꯏꯕꯁꯤꯗ ꯑꯩꯈꯣꯏꯒꯤ ꯃꯤꯠꯌꯦꯡꯗꯒꯤꯗꯤ ꯇꯞꯅ ꯇꯞꯅ ꯃꯆꯥꯗꯣ ꯃꯇꯝ ꯈꯔꯒꯤ ꯃꯇꯨꯡꯗ ꯃꯤ ꯑꯣꯏꯅ, ꯃꯤ ꯑꯃ ꯑꯣꯏꯔꯒꯁꯨ ꯃꯤ ꯑꯃ ꯑꯣꯏꯕꯒꯤ ꯃꯇꯤꯡ ꯑꯃꯁꯨꯡ ꯃꯤ ꯑꯃ ꯑꯣꯏꯅ ꯃꯤꯔꯛ ꯇꯤꯟꯅ ꯍꯤꯡꯅꯅꯕꯒꯤ, ꯑꯗꯨꯒ ꯃꯥꯂꯦꯝꯒꯤ ꯆꯥꯎꯈꯠꯄꯒꯤ ꯍꯣꯡꯉꯛꯏꯕ ꯐꯤꯕꯝꯁꯤ ꯎꯕ ꯉꯝꯗꯕ ꯃꯤ ꯑꯃ ꯑꯣꯏꯅ ꯍꯤꯡꯍꯟꯅꯅꯕꯒꯤ ꯇꯞꯅ ꯇꯞꯅ ꯄꯤꯖꯕ ꯄꯣꯏꯖꯟ ꯑꯃꯈꯛꯅꯦꯕ꯫ ꯑꯣꯀꯦ, ꯂꯝꯖꯤꯡ ꯂꯝꯇꯥꯛꯄ ꯉꯝꯃꯔꯣꯏꯗꯕ, ꯑꯗꯨꯒ ꯑꯇꯣꯞꯄꯗ ꯃꯥꯅ ꯂꯩꯔꯤꯕ ꯃꯥꯒꯤ ꯅꯣꯂꯦꯖ, ꯋꯤꯁꯗꯝꯗꯨ ꯃꯗꯨ ꯄꯤꯕ ꯉꯝꯃꯔꯣꯏꯗꯕ ꯍꯥꯏꯕ ꯇꯥꯏ꯫ ꯈꯪꯉꯨꯗ꯭ꯔꯃꯤꯅ, ꯄꯥꯔꯒ ꯈꯪꯉꯛꯄꯗꯤ ꯅꯠꯇ꯭ꯔꯃꯤꯅ, ꯍꯌꯦꯡ ꯑꯇꯣꯞꯄꯅ ꯍꯪꯉꯛꯄ ꯀꯥꯟꯗ ꯀꯗꯥꯏꯗꯒꯤ ꯄꯨꯊꯣꯛꯑ ꯇꯥꯛꯇꯣꯔꯤ? ꯁꯤꯟꯕꯩꯗꯨꯗꯤ ꯁꯤꯟꯕꯅꯤ, ꯁꯤꯟꯕꯗꯨꯗꯤ ꯑꯝꯇ ꯆꯪꯉꯔꯣꯏ꯫ ꯀꯣꯛꯇ ꯂꯩꯍꯧꯗꯧ ꯅꯠꯇ꯭ꯔꯦ꯫ ꯑꯗꯨꯒ ꯉꯥꯏꯍꯥꯛꯇꯪꯒꯤ ꯈꯨꯠꯅ ꯏꯈꯤꯕꯩ ꯋꯥꯅꯤ, ꯏꯔꯤꯗꯣ ꯀꯩꯅꯣꯁꯨ ꯈꯪꯄꯣꯠꯇꯦ꯫ ꯑꯃꯔꯣꯝꯗ ꯍꯥꯏꯔꯗꯤ ꯀꯔꯤꯒꯨꯝꯕ ꯀꯥꯟꯗ ꯄꯥꯔꯛꯇꯕꯁꯤ ꯁꯥꯊꯤꯕꯁꯤꯅ ꯂꯥꯏꯔꯤꯛ ꯃꯄꯨꯝꯗꯨ ꯄꯨꯊꯣꯛꯑ ꯁꯤꯜꯂꯨ ꯍꯥꯏꯔꯁꯨ ꯁꯤꯟꯐꯝ ꯈꯪꯗꯕꯒꯤ ꯄ꯭ꯔꯣꯕ꯭ꯂꯦꯝ ꯁꯨꯝ ꯊꯣꯛꯇꯣꯏꯅꯤ꯫ ꯏꯀꯥꯟꯗ ꯀꯥꯟꯅꯗꯕꯗꯨꯅꯤ, ꯏꯁꯝ ꯁꯝꯅ ꯍꯥꯏꯔꯀꯥꯟꯗ꯫ ꯈ꯭ꯋꯥꯏ ꯆꯃꯝꯅꯍꯜꯂꯤꯗꯤ ꯁꯥꯇ꯭ꯔꯁꯤꯡ ꯀꯔꯤꯒꯨꯝꯕ ꯀꯥꯟꯗ ꯅꯣꯠ ꯇꯧꯒꯦ ꯀꯥꯏꯅ ꯍꯣꯠꯅꯖꯕ, then ꯑꯣꯖꯥꯁꯤꯡꯅ ꯀꯩꯅ ꯑꯃꯨꯛ ꯅꯣꯠꯀ ꯐꯥꯕ ꯈꯣꯠꯄ, ꯑꯗꯨꯒ ꯄꯦꯔꯦꯟꯁꯅ ꯀꯩꯅ, "ꯍꯦ, ꯅꯪ ꯑꯗꯨ ꯇꯧꯕ ꯐꯠꯇꯦ" ꯀꯥꯏꯅ ꯍꯥꯏꯕꯤꯗꯧꯗꯣ, ꯃꯔꯨꯑꯣꯏꯅ ꯑꯩ ꯏꯆꯥ ꯅꯣꯠ ꯇꯧꯍꯟ ꯌꯥꯗꯦꯅ ꯏꯔꯥꯡ ꯊꯣꯛꯍꯜꯂꯒꯗꯤ ꯃꯃꯥ ꯃꯄꯥꯁꯤꯡꯗꯨꯅ, ꯅꯠꯇ꯭ꯔꯒꯅ ꯑꯣꯖꯥꯗꯨꯅ ꯑꯩꯒꯤ ꯁ꯭ꯀꯨꯜꯁꯤꯒꯤ ꯁꯥꯇ꯭ꯔꯁꯤꯡꯁꯦ ꯃꯁꯤ ꯄꯥꯁ ꯌꯥꯝ ꯇꯧꯍꯧꯗ꯭ꯔꯗꯤ ꯑꯩꯈꯣꯏ ꯁ꯭ꯀꯨꯜꯒꯤ ꯃꯤꯡꯆꯠ ꯊꯤꯅꯦꯅ ꯑꯦꯛꯖꯥꯝ ꯁꯦꯟꯇꯔ ꯇꯥꯔꯤꯕ ꯃꯐꯝꯗ ꯆꯠ ꯆꯠꯇꯅ ꯀꯣꯏ ꯀꯣꯏ ꯂꯩꯈꯠꯂꯒꯗꯤ ꯍꯥꯏꯕꯒꯤ ꯋꯥꯐꯝ ꯑꯃ ꯌꯥꯝ ꯁꯥꯊꯤꯔꯛꯑꯦ꯫ ꯁ꯭ꯋꯥꯏꯁꯦ ꯑꯟꯋꯥꯟꯇꯦꯗ ꯀꯝꯄꯣꯅꯦꯟ ꯉꯥꯛꯇꯅꯤ ꯊꯣꯛꯂꯛꯏꯁꯤꯡꯁꯦ꯫ ꯃꯔꯨꯑꯣꯏꯅ ꯍꯧꯖꯤꯛ ꯍꯧꯖꯤꯛ ꯎꯔꯤꯕ ꯔꯤꯖꯜꯁꯤꯗ ꯑꯣꯖꯥ ꯖꯖꯣꯏ, ꯃꯔꯨꯑꯣꯏꯅ ꯂꯩꯔꯤꯁꯦ ꯄꯦꯔꯦꯟꯁꯀꯤ ꯔꯣꯜ ꯑꯃ, ꯁꯥꯊꯤꯕ ꯔꯣꯜ ꯑꯃ ꯂꯥꯛꯑꯦ꯫ ꯏꯁꯝ ꯁꯝꯅ ꯍꯥꯏꯔꯀꯥꯟꯗ ꯄꯥꯝꯕꯗꯤ ꯑꯩꯈꯣꯏꯒꯤ ꯑꯐꯕꯗꯤ ꯅꯠꯇꯕ, ꯑꯗꯨꯒ ꯁꯥꯇ꯭ꯔꯁꯤꯡ ꯅꯣꯠ ꯇꯧꯍꯟꯗ꯭ꯔꯗꯤ ꯍꯥꯏꯕ ꯑꯃ, ꯁꯥꯇ꯭ꯔ ꯃꯁꯥꯅ ꯑꯩ ꯅꯣꯠ ꯇꯧꯒꯦ ꯌꯥꯗ꯭ꯔꯗꯤ ꯁꯥꯎꯔꯛꯑꯅꯤ ꯍꯥꯏꯕꯒꯤ ꯀꯩꯅꯣꯁꯤ ꯑꯐꯕꯗꯤ ꯅꯠꯇ꯭ꯔꯦꯀꯣ, ꯃꯥꯒꯤ ꯑꯥꯎꯠ ꯀꯩꯅꯣꯁꯦ, ꯃꯥꯏ ꯈꯨꯁꯥꯎꯁꯦ꯫ ꯑꯗꯨꯒ ꯃꯔꯨꯑꯣꯏꯅ ꯀꯗꯥꯏꯗꯅꯣ ꯈꯔ ꯑꯃꯨꯛ ꯈꯣꯡꯕꯥꯟ ꯆꯦꯟꯕ ꯍꯥꯏꯕ ꯇꯥꯏꯌꯦ꯫ ꯑꯩꯒꯤ ꯃꯔꯤ ꯂꯩꯅꯕ ꯑꯩꯈꯣꯏꯅ, ꯑꯩꯈꯣꯏꯒꯤ ꯑꯩ ꯈꯪꯅ ꯆꯥꯟꯅꯕ ꯁꯥꯇ꯭ꯔꯁꯤꯡꯁꯦ ꯃꯁꯤ ꯄꯥꯁ ꯇꯧꯍꯟꯗ꯭ꯔꯕ, ꯅꯣꯠ ꯇꯧꯕ ꯌꯥꯍꯟꯗ꯭ꯔꯕ ꯀꯥꯏꯅ ꯈꯔ ꯀꯤꯍꯟꯕ, ꯈꯔ ꯄ꯭ꯔꯦꯁꯔ ꯄꯤꯕꯒꯤ ꯄꯣꯠꯇꯨꯝꯁꯨ ꯇꯥꯗꯤ ꯇꯥꯔꯦ꯫ ꯌꯦꯁ, ꯚꯤꯖꯤꯕꯜ ꯏꯚꯤꯗꯦꯟꯁꯇꯨ ꯂꯩꯇꯕꯅꯤꯅ ꯆꯞ ꯆꯥꯅ ꯃꯤꯡ ꯅꯨꯡ ꯄꯟꯕꯗꯤ ꯄꯟꯖꯔꯔꯣꯏꯒꯦ꯫ ꯁꯤꯗ ꯑꯦꯗ ꯑꯝꯇꯪ ꯇꯧꯔꯀꯥꯟꯗ ꯑꯣꯖꯥ, ꯅꯍꯥꯟꯒꯤ ꯑꯃ ꯑꯩꯈꯣꯏꯒꯤ ꯁꯑꯣꯝꯕꯨꯡꯒꯤ ꯃꯇꯝ ꯆꯥꯅ ꯆꯦ ꯆꯥꯡ ꯄꯤꯔꯛꯇꯕꯗꯒꯤ ꯄꯔꯤꯈꯥ ꯊꯥꯕ ꯐꯪꯗ꯭ꯔꯦ, ꯁꯥꯇ꯭ꯔ 31, ꯁꯕꯖꯦꯛ ꯇꯨ ꯀꯔꯦꯛꯁꯟ, ꯁꯥꯇ꯭ꯔ ꯄꯔꯤꯈꯥ ꯊꯥ ꯉꯝꯗꯕꯒꯤ ꯑꯗꯨꯋꯥꯏꯗꯨꯕꯨ ꯇꯁꯦꯡ ꯇꯁꯦꯡꯅ ꯄ꯭ꯔꯤꯟꯁꯤꯄꯥꯜ ꯏꯟ ꯆꯥꯔꯖꯇꯨꯗꯤ ꯐꯥꯗꯤ ꯐꯥꯔꯤ, ꯁ꯭ꯀꯨꯜꯗꯨ ꯈꯛꯇꯒꯤ ꯑꯁꯣꯏꯕ꯭ꯔꯥ? ꯅꯠꯇ꯭ꯔꯒ ꯀꯔꯤꯒꯨꯝꯕ ꯀꯥꯟꯗ ꯃꯃꯥ ꯃꯄꯥꯅ ꯃꯤꯡꯗꯤ ꯆꯟꯕ, ꯀꯥꯗ꯭ꯔꯁꯨ ꯌꯥꯕ ꯁ꯭ꯀꯨꯜ ꯊꯤꯔꯛꯄꯒꯤ ꯂꯥꯏꯅꯥ ꯑꯃꯁꯨ ꯌꯥꯎꯔꯕ꯭ꯔꯥ ꯁꯤꯅꯤ ꯑꯣꯖꯥ? ꯌꯦꯁ, ꯑꯣꯄꯅꯤꯡ ꯔꯤꯃꯥꯔꯛꯁ, ꯑꯗꯨꯒ ꯑꯩꯅ ꯍꯧꯖꯤꯛ ꯍꯪꯖꯔꯤꯕꯁꯤꯡꯗꯣ ꯑꯣꯖꯥ, please take your time. ꯌꯥꯝ ꯅꯨꯡꯉꯥꯏꯖꯩ꯫ ꯑꯍꯥꯟꯕꯃꯛꯇꯗ ꯏꯝꯄꯦꯛ TVꯕꯨ ꯏꯀꯥꯏ ꯈꯨꯝꯅꯖꯕ ꯎꯠꯆꯔꯤ, ꯂꯣꯏꯅꯅ ꯑꯩꯒꯤ ꯀꯣ ꯄꯦꯅꯦꯂꯤꯁ ꯑꯣꯏꯅ ꯂꯩꯕꯤꯔꯤꯕ ꯕꯣꯔꯗꯀꯤ ꯁꯦꯀ꯭ꯔꯦꯇꯔꯤ ꯑꯃꯗꯤ ꯑꯩꯒꯤ ꯏꯅꯥꯎ ꯗꯦꯁꯥꯝꯒꯤ ꯄ꯭ꯔꯁꯤꯗꯦꯟꯠꯕꯨ ꯏꯀꯥꯏ ꯈꯨꯝꯅꯖꯕ ꯎꯠꯆꯔꯤ꯫ ꯇꯁꯦꯡꯕꯗꯤ ꯌꯥꯝꯅ ꯂꯥꯏꯕꯛ ꯊꯤꯕ ꯊꯧꯗꯣꯛ ꯑꯃꯅꯤ ꯍꯟꯗꯛ ꯑꯩꯈꯣꯏꯅ ꯊꯣꯛꯏꯕ ꯑꯩꯈꯣꯏꯒꯤ ꯕꯣꯔꯗꯀꯤ ꯑꯦꯛꯖꯥꯝ, ꯃꯦꯇ꯭ꯔꯤꯛ ꯑꯦꯛꯖꯥꯝ ꯍꯥꯏꯅ ꯑꯩꯈꯣꯏꯅ ꯈꯪꯅꯕ ꯁꯤꯒꯨꯝꯕ ꯑꯦꯛꯖꯥꯝ ꯑꯁꯤꯗ ꯊꯣꯛꯏꯕ ꯊꯧꯗꯣꯛꯁꯤ꯫ ꯇꯁꯦꯡꯕꯗꯤ ꯑꯩꯈꯣꯏ ꯍꯧꯖꯤꯛꯁꯤ ꯃꯁꯤꯗ ꯃꯔꯨꯑꯣꯏꯅ ꯊꯣꯛꯂꯛꯏꯕꯁꯤꯒꯤ ꯃꯔꯨꯑꯣꯏꯕ ꯃꯔꯝ ꯑꯃꯈꯛꯇꯪ ꯑꯩ ꯑꯍꯥꯟꯕꯗ ꯊꯝꯖꯒꯦ꯫ ꯄ꯭ꯂꯤꯖ꯫ ꯑꯩꯈꯣꯏꯒꯤ ꯄꯦꯔꯦꯟꯠꯁꯤꯡꯁꯤ, ꯃꯃꯥ ꯃꯄꯥꯁꯤꯡꯁꯤ, ꯃꯆꯥꯁꯤꯡꯁꯤꯅ ꯂꯥꯏꯔꯤꯛ ꯂꯥꯏꯁꯨ ꯇꯝꯃꯤꯉꯩ ꯃꯇꯝꯗ ꯑꯩꯒꯤ ꯁ꯭ꯀꯨꯜꯗꯨꯗ ꯀꯥꯔꯤꯕ ꯑꯩꯒꯤ ꯏꯆꯥꯁꯤ ꯂꯥꯏꯔꯤꯛ ꯅꯤꯡꯊꯤꯅ ꯇꯝꯃꯤꯕ꯭ꯔꯥ, ꯑꯣꯖꯥꯁꯤꯡꯅ ꯂꯥꯏꯔꯤꯛ ꯅꯤꯡꯊꯤꯅ ꯃꯈꯣꯏꯕꯨ ꯇꯥꯛꯄꯤ ꯇꯝꯕꯤꯔꯤꯕ꯭ꯔꯥ ꯍꯥꯏꯕꯁꯤ ꯌꯦꯡꯁꯤꯟꯕꯤꯕꯒꯤ ꯆꯥꯡꯁꯤ ꯌꯥꯝꯅ ꯋꯥꯠꯂꯦ꯫ ꯑꯣꯀꯦ꯫ ꯑꯦꯛꯖꯥꯝ ꯃꯇꯝ ꯈꯛꯇꯗ ꯃꯆꯥꯁꯤꯡꯁꯤ ꯍꯦꯟꯅ ꯀꯦꯌꯔ ꯂꯧꯕ, ꯍꯦꯟꯅ ꯅꯨꯡꯁꯤꯁꯤꯟꯕ, ꯀꯥ ꯍꯦꯟꯅ ꯅꯨꯡꯁꯤꯁꯤꯟꯕꯒꯤ ꯊꯧꯑꯣꯡ ꯃꯥꯟꯕ ꯈꯔ ꯑꯩꯈꯣꯏ ꯑꯗꯨꯝ ꯎꯏ꯫ ꯃꯁꯤ ꯌꯥꯝꯅ ꯂꯥꯏꯕꯛ ꯊꯤꯕꯅꯤ꯫ ꯇꯁꯦꯡꯕꯗꯤ ꯑꯦꯛꯖꯥꯝ ꯍꯥꯏꯕꯁꯤꯗꯤ ꯑꯉꯥꯡꯗꯨꯅꯕꯨ ꯅꯤꯡꯊꯤꯅ ꯈꯪꯉꯕ ꯍꯩꯔꯕ, ꯆꯍꯤ ꯑꯃ ꯆꯪꯅ ꯇꯝꯃꯛꯏꯕ ꯃꯥꯒꯤ ꯀꯣꯟꯇꯦꯟꯠꯁꯤꯡ, ꯑꯩꯈꯣꯏꯒꯤ ꯁꯕꯖꯦꯛꯇꯨꯗ ꯌꯥꯎꯔꯤꯕ ꯑꯩꯈꯣꯏ ꯇꯣꯄꯤꯛꯁꯤꯡꯗꯨ ꯅꯤꯡꯊꯤꯅ ꯈꯪ ꯍꯩꯔꯕ, ꯍꯥꯏꯔꯤꯕ ꯀꯣꯟꯇꯦꯟꯠꯁꯤꯡꯗꯨ ꯐꯖꯅ ꯁ꯭ꯀꯨꯜꯗꯨꯅ ꯇꯥꯛꯄꯤ ꯇꯝꯕꯤꯔꯝꯕ ꯇꯥꯔꯒꯗꯤ, ꯑꯉꯥꯡꯁꯤꯡꯗꯨꯅ ꯍꯥꯏꯔꯤꯕ ꯑꯦꯛꯖꯥꯝꯁꯦ ꯃꯥꯌꯣꯛꯅꯕꯗ ꯀꯩꯁꯨ ꯑꯋꯥꯕ ꯑꯃꯗꯤ ꯃꯗꯨꯗ ꯈꯨꯗꯣꯡꯊꯤꯕ ꯀꯩꯁꯨ ꯅꯪꯉꯣꯏ꯫ ꯑꯗꯨꯅ ꯍꯥꯏꯔꯤꯕ ꯗ꯭ꯌꯨꯔꯤꯡꯗ ꯃꯥꯅ ꯁ꯭ꯀꯨꯜ ꯀꯥꯗꯅ ꯀ꯭ꯂꯥꯁ ꯇꯝꯃꯤꯉꯩ ꯃꯇꯝꯗ ꯃꯃꯥ ꯃꯄꯥꯅ ꯃꯗꯨꯗ ꯑꯦꯛꯖꯥꯝꯗ ꯃꯊ꯭ꯋꯥꯏ ꯌꯥꯎꯕꯤꯔꯤꯕ ꯑꯃꯗꯤ ꯆꯦꯛꯁꯤꯜꯂꯤꯕ ꯁꯨꯃꯥꯏꯅ ꯑꯉꯥꯡꯗꯨꯅ ꯂꯥꯏꯔꯤꯛ ꯂꯥꯏꯁꯨ ꯇꯝꯃꯤꯉꯩ ꯃꯇꯝꯗ ꯆꯦꯛꯁꯤꯜꯂꯝꯕ ꯇꯥꯔꯒꯗꯤ ꯑꯉꯥꯡꯗꯨꯒꯤ ꯑꯁꯣꯏꯕ ꯑꯗꯒꯤ ꯁ꯭ꯀꯨꯜꯗꯨꯒꯤ ꯑꯁꯣꯏꯕ ꯃꯌꯥꯝꯁꯤꯡ ꯑꯁꯦ ꯃꯃꯥ ꯃꯄꯥꯗ ꯍꯦꯟꯅ ꯅꯣꯂꯦꯖ ꯂꯩꯔꯝꯒꯗꯕꯅꯤ꯫ ꯑꯗꯨꯕꯨ ꯃꯗꯨꯃꯗꯤ ꯑꯩꯈꯣꯏꯒꯤ ꯃꯅꯤꯄꯨꯔꯗ ꯂꯩꯔꯤꯕ ꯑꯌꯥꯝꯕꯅ, ꯄꯦꯔꯦꯟꯁ ꯑꯌꯥꯝꯕꯅ ꯂꯥꯏꯔꯤꯛ ꯇꯝꯃꯤꯉꯩ ꯃꯇꯝꯗ ꯁꯨꯡꯂꯩ ꯂꯩꯇꯦ ꯍꯥꯏꯕꯗꯤ ꯅꯠꯇꯦ, ꯃꯁꯤꯡ ꯍꯟꯊꯔꯛꯑꯦ ꯍꯥꯏꯕꯅꯤ꯫ ꯃꯁꯤꯡ ꯈꯔ ꯍꯟꯊꯅ ꯂꯥꯏꯔꯤꯛ ꯇꯝꯃꯤꯉꯩ ꯃꯇꯝꯗꯒꯤꯗꯤ ꯑꯦꯛꯖꯥꯝꯗ ꯃꯆꯥꯁꯤꯡꯕꯨ ꯍꯦꯟꯅ ꯅꯨꯡꯁꯤꯕ, ꯑꯗꯩ ꯑꯦꯛꯖꯥꯝꯗ ꯍꯦꯟꯅ ꯊꯋꯥꯏ ꯌꯥꯎꯕꯅ ꯍꯦꯟꯕ ꯃꯥꯟꯕꯒꯤ ꯈꯨꯗꯝ ꯑꯃꯅꯤ ꯍꯥꯏꯅ ꯑꯩ ꯂꯧꯖꯒꯦ꯫ ꯑꯣꯀꯦ꯫ ꯑꯅꯤꯁꯨꯕꯗ, ꯑꯩꯒꯥꯅ ꯍꯪꯕꯤꯈꯤꯕ ꯍꯧꯖꯤꯛꯀꯤ ꯁꯑꯣꯝꯕꯨꯡꯗ ꯂꯩꯕ ꯑꯩꯈꯣꯏꯒꯤ ꯁ꯭ꯀꯨꯜ ꯑꯃ, ꯑꯩꯈꯣꯏꯒꯤ ꯅꯝꯖꯣꯛꯂꯨꯡ ꯍꯥꯏ ꯁ꯭ꯀꯨꯜ ꯍꯥꯏꯗꯅ ꯁ꯭ꯀꯨꯜ ꯑꯃꯗ ꯍꯟꯗꯛ ꯑꯉꯥꯡ 31 ꯄꯔꯤꯈꯥ ꯊꯥꯕ ꯌꯥꯈꯤꯗꯦ꯫ ꯂꯣꯏꯅꯅ ꯂꯐꯨꯄꯥꯠ ꯇꯦꯔꯥꯗ ꯂꯩꯕ ꯂꯐꯨꯄꯥꯠ ꯇꯦꯔꯥ ꯍꯥꯏ ꯁ꯭ꯀꯨꯜꯗꯁꯨ ꯑꯉꯥꯡ ꯃꯔꯤ ꯑꯃꯁꯨ, ꯌꯦꯁ, ꯊꯥꯕ ꯌꯥꯗꯅ ꯂꯩꯈꯤ꯫ ꯇꯁꯦꯡꯅ ꯑꯩꯈꯣꯏꯒꯤ ꯕꯣꯔꯗꯀꯤ ꯑꯦꯛꯖꯥꯝ, ꯑꯩꯈꯣꯏꯅ ꯃꯦꯇ꯭ꯔꯤꯛ ꯑꯦꯛꯖꯥꯝ ꯍꯥꯏꯅ ꯈꯪꯅꯔꯤꯕ ꯑꯦꯛꯖꯥꯝ ꯑꯁꯤ ꯀꯔꯝꯍꯥꯏꯅ ꯊꯥꯒꯗꯒꯦ ꯑꯃꯗꯤ ꯀꯔꯝꯍꯥꯏꯅ ꯃꯁꯤ 10 ꯊꯥꯕ ꯌꯥꯕ ꯀꯦꯟꯗꯤꯗꯦꯠ ꯑꯃ ꯑꯣꯏꯒꯗꯒꯦ, ꯀꯔꯝꯍꯥꯏꯅ ꯑꯣꯏꯔꯛꯀꯅꯤ ꯍꯥꯏꯕꯗꯨꯒꯤ ꯃꯇꯥꯡꯗ ꯑꯩ ꯁꯝꯂꯞꯅ, ꯄ꯭ꯂꯤꯖ, ꯇꯦꯟꯇꯛꯅ ꯑꯩ ꯊꯝꯖꯒꯦ꯫ ꯄ꯭ꯂꯤꯖ꯫ ꯇꯁꯦꯡꯅ ꯑꯩꯈꯣꯏ ꯀ꯭ꯂꯥꯁ 10ꯒꯤ ꯑꯦꯛꯖꯥꯝ ꯑꯁꯤ ꯊꯥꯕ ꯌꯥꯕ ꯁ꯭ꯀꯨꯜꯁꯤꯡꯁꯤ ꯑꯌꯥꯝꯕꯅ ꯑꯩꯈꯣꯏ ꯕꯣꯔꯗꯇ ꯑꯦꯐꯤꯂꯦꯠ ꯇꯧꯔꯕ, ꯕꯣꯔꯗꯅ ꯀ꯭ꯂꯥꯁ 10 ꯇꯝꯕ ꯌꯥꯔꯦ, ꯀ꯭ꯂꯥꯁ 10ꯒꯤ ꯑꯦꯛꯖꯥꯝ ꯊꯥꯕ ꯌꯥꯔꯦ ꯍꯥꯏꯗꯅ ꯕꯣꯔꯗꯅ ꯃꯗꯨ ꯑꯦꯐꯤꯂꯦꯁꯟ ꯄꯤꯔꯕ ꯁ꯭ꯀꯨꯜ ꯈꯛꯇꯅ ꯑꯩꯈꯣꯏꯒꯤ ꯕꯣꯔꯗꯀꯤ ꯍꯥꯏꯔꯤꯕ ꯃꯦꯇ꯭ꯔꯤꯛ ꯑꯦꯛꯖꯥꯝꯁꯦ ꯊꯥꯕ ꯌꯥꯒꯅꯤ꯫ ꯑꯗꯨꯅ ꯑꯉꯥꯡ ꯑꯣꯏꯒꯗꯧꯔꯤꯕ ꯀꯦꯟꯗꯤꯗꯦꯠꯁꯤꯡꯁꯦ ꯀꯃꯥꯏꯅ ꯀ꯭ꯋꯥꯂꯤꯐꯥꯏꯠ ꯑꯣꯏꯔꯕ ꯀꯦꯟꯗꯤꯗꯦꯠ ꯑꯃꯅꯤ ꯍꯥꯏꯗꯅ ꯑꯩꯈꯣꯏꯅ ꯈꯪꯒꯗꯒꯦ ꯍꯥꯏꯕꯕꯨ, ꯍꯥꯏꯔꯤꯕ ꯑꯉꯥꯡꯁꯤꯅ ꯀ꯭ꯂꯥꯁ 8 ꯇꯝꯃꯛꯄ ꯃꯇꯝꯗ, ꯁ꯭ꯀꯨꯜꯗꯨꯗ ꯀ꯭ꯂꯥꯁ 8 ꯇꯝꯃꯛꯄ ꯃꯇꯝꯗ, ꯑꯩꯈꯣꯏ ꯃꯥꯒꯤ ꯃꯥꯒꯤ ꯀꯟꯁꯔꯟ ZEOꯁꯤꯡ, ꯃꯥꯒꯤ ꯃꯥꯒꯤ ꯗꯤꯁꯇ꯭ꯔꯤꯛ ꯂꯩꯔꯤꯕ ꯀꯟꯁꯔꯟ ZEOꯁꯤꯡꯁꯤꯗ ꯑꯉꯥꯡꯁꯤꯡꯗꯨꯒꯤ ꯔꯦꯖꯤꯁꯇ꯭ꯔꯦꯁꯟ ꯇꯧꯒꯅꯤ꯫ ꯑꯗꯨꯅ ꯃꯗꯨꯒꯤ ꯔꯦꯖꯤꯁꯇ꯭ꯔꯦꯁꯟ ꯇꯧꯔꯕ ꯃꯇꯨꯡꯗ, ꯑꯉꯥꯡꯗꯨꯅ ꯀ꯭ꯂꯥꯁ 9 ꯀꯥꯔꯛꯑꯕ ꯃꯇꯨꯡꯗ, ꯑꯩꯈꯣꯏꯒꯤ ꯃꯗꯨꯒꯤ ꯔꯦꯖꯤꯁꯇ꯭ꯔꯦꯁꯟꯗꯨꯒꯤ ꯅꯝꯕꯔꯗꯨ ꯌꯥꯎꯅ ꯀ꯭ꯂꯥꯁ 9ꯒꯤ ꯔꯦꯖꯤꯁꯇ꯭ꯔꯦꯁꯟꯁꯤ ꯑꯃꯨꯛ ꯕꯣꯔꯗꯇ ꯇꯧꯒꯅꯤ꯫ ꯀ꯭ꯂꯥꯁ 9ꯒꯤ ꯔꯦꯖꯤꯁꯇ꯭ꯔꯦꯁꯟ ꯇꯧꯒꯅꯤ꯫ ꯑꯗꯨꯅ ꯀ꯭ꯂꯥꯁ 9ꯒꯤꯁꯤ ꯑꯃꯨꯛ ꯃꯥꯅ ꯄꯥꯁ ꯇꯧꯔꯕ ꯃꯇꯨꯡꯗ ꯀ꯭ꯂꯥꯁ 10 ꯀꯥꯔꯛꯄ ꯃꯇꯝꯗꯗꯤ ꯃꯥꯅ 9ꯗ ꯐꯪꯈꯤꯕ ꯔꯦꯖꯤꯁꯇꯥꯔꯗꯣ ꯃꯗꯨ 10 ꯌꯧꯔꯛꯄ ꯃꯇꯝꯗꯗꯤ ꯑꯩꯈꯣꯏꯒꯤ ꯑꯦꯟꯔꯣꯜꯃꯦꯟ ꯍꯥꯏꯗꯅ ꯀ꯭ꯂꯥꯁ 10 ꯀꯥꯔꯛꯑꯦ, ꯑꯗꯨꯅ ꯃꯥꯁꯦ ꯃꯦꯇ꯭ꯔꯤꯛ ꯄꯔꯤꯈꯥ ꯊꯥꯕ ꯌꯥꯔꯦ ꯍꯥꯏꯗꯅ ꯃꯗꯨꯒꯤ ꯑꯦꯟꯔꯣꯜꯃꯦꯟ ꯑꯃ ꯃꯥꯒꯤ ꯃꯥꯒꯤ ꯀꯟꯁꯔꯟ ꯁ꯭ꯀꯨꯜꯁꯤꯡꯁꯤꯅ ꯃꯗꯨ ꯁꯕꯃꯤꯠ ꯇꯧꯔꯀꯥꯟꯗ ꯍꯥꯏꯔꯤꯕ ꯑꯉꯥꯡꯁꯤ ꯃꯦꯇ꯭ꯔꯤꯛ ꯊꯥꯕ ꯌꯥꯔꯦ, ꯀ꯭ꯋꯥꯂꯤꯐꯥꯏꯠ ꯑꯣꯏꯔꯦ, ꯀ꯭ꯂꯥꯁ 10 ꯀꯥꯔꯦ ꯍꯥꯏꯗꯅ ꯃꯗꯨꯒꯤ ꯁ꯭ꯀꯨꯜ ꯁ꯭ꯀꯨꯜꯁꯤꯡꯁꯤꯅ ꯂꯤꯁ ꯑꯃꯃꯨꯛ ꯊꯥꯒꯠꯂꯛꯀꯅꯤ꯫ ꯍꯣꯏ꯫ ꯃꯗꯨ ꯊꯥꯒꯠꯂꯕ ꯑꯉꯥꯡꯁꯤꯡꯗꯣ ꯃꯗꯨ ꯈꯛꯇꯪ ꯕꯣꯔꯗꯅ HSLC exam ꯊꯥꯅꯅꯕꯒꯤꯗꯃꯛꯇ ꯄ꯭ꯔꯤꯄꯦꯔꯦꯁꯟ ꯇꯧꯒꯅꯤ ꯑꯃꯗꯤ ꯀꯥꯎꯟꯇꯤꯡ ꯇꯧꯒꯅꯤ ꯃꯁꯤꯡꯗꯣ꯫ ꯑꯗꯨꯕꯨ ꯍꯥꯏꯔꯤꯕ P ꯅꯝꯖꯥꯛꯂꯨꯡ ꯍꯥꯏꯕ ꯁ꯭ꯀꯨꯜ ꯑꯁꯤꯗꯗꯤ ꯀ꯭ꯂꯥꯁ 8ꯀꯤ ꯔꯦꯖꯤꯁꯇ꯭ꯔꯦꯁꯟꯁꯨ ꯇꯧꯔꯝꯗꯕ, 9ꯒꯤ ꯔꯦꯖꯤꯁꯇ꯭ꯔꯦꯁꯟꯁꯨ ꯇꯧꯔꯝꯗꯕ, 10ꯒꯤ ꯏꯟꯔꯣꯜꯃꯦꯟꯁꯨ ꯇꯧꯔꯝꯗꯕ꯫ ꯑꯗꯨꯅ ꯃꯔꯝ ꯑꯣꯏꯔꯀꯥꯟꯗ ꯑꯉꯥꯡꯁꯤꯡ ꯑꯁꯦ, ꯑꯉꯥꯡꯁꯤꯡꯒꯤ ꯄꯨꯟꯁꯤ ꯃꯥꯡꯕꯒꯤ ꯐꯤꯕꯝꯗ ꯂꯥꯛꯈꯤꯕꯅꯤ ꯍꯥꯏꯕꯁꯤꯃꯇꯪ ꯑꯍꯥꯟꯕ ꯑꯩ ꯇꯦꯟꯇꯛꯅ ꯁꯦꯡꯗꯣꯛꯆꯒꯦ꯫ ꯑꯣꯀꯦ꯫ ꯑꯗꯨꯅ ꯍꯥꯏꯔꯤꯕ ꯑꯩꯈꯣꯏꯒꯤ ꯕꯣꯔꯗꯀꯤ 9ꯒꯤ ꯔꯦꯖꯤꯁꯇ꯭ꯔꯦꯁꯟꯁꯨ ꯃꯥꯅ ꯀꯔꯤꯒꯨꯝꯕ ZEOꯗ 8ꯀꯤ ꯔꯦꯖꯤꯁꯇ꯭ꯔꯦꯁꯟ ꯇꯧꯔꯝꯗꯕ ꯇꯥꯔꯒꯗꯤ ꯕꯣꯔꯗꯅ ꯃꯗꯨꯁꯨ ꯑꯃꯨꯛ ꯑꯦꯛꯁꯦꯞ ꯇꯧꯔꯣꯏ꯫ ꯃꯗꯨꯗꯤ ꯃꯗꯨꯒꯤ ꯑꯉꯥꯡꯗꯣ ꯁ꯭ꯀꯨꯜꯗꯨꯗ ꯇꯝꯃꯛꯄ ꯑꯉꯥꯡ ꯅꯠꯇꯦ ꯍꯥꯏꯗꯅ ꯑꯩꯈꯣꯏꯅ ꯂꯧꯒꯅꯦꯕ꯫ ꯑꯗꯨꯅ ꯉꯁꯥꯏꯒꯤ ꯁ꯭ꯀꯨꯜꯗꯨꯅ 8ꯀꯤ ꯔꯦꯖꯤꯁꯇ꯭ꯔꯦꯁꯟ ꯄꯨꯊꯣꯛꯄ ꯉꯝꯃꯕ, 9ꯒꯤ ꯔꯦꯖꯤꯁꯇ꯭ꯔꯦꯁꯟ ꯄꯨꯊꯣꯛꯄ ꯉꯝꯃꯕ, ꯏꯐ ꯏꯟ ꯀꯦꯁ 10ꯒꯤ ꯏꯟꯔꯣꯜꯃꯦꯟ ꯇꯧꯔꯝꯃꯀꯥꯟꯗ ꯃꯥꯅ ꯉꯁꯥꯏꯒꯤ ꯐꯣꯔꯝ ꯐꯤꯜ ꯑꯞꯇꯣ ꯇꯧꯍꯧꯗꯕ, ꯃꯇꯝꯗꯨ ꯆꯥꯅ ꯇꯧꯍꯧꯗꯕꯅꯤ ꯍꯥꯏꯕ ꯇꯥꯔꯒꯗꯤ ꯕꯣꯔꯗꯅ ꯃꯗꯨ ꯀꯟꯁꯤꯗꯔꯦꯕꯜ ꯔꯨꯝ ꯑꯃ ꯂꯩꯔꯝꯕꯁꯨ ꯌꯥꯏꯑꯕ꯫ ꯑꯗꯨꯕꯨ ꯔꯦꯖꯤꯁꯇꯥꯔ ꯁꯨꯡꯇꯧ ꯇꯧꯗꯕ ꯑꯉꯥꯡ ꯑꯃ ꯕꯣꯔꯗꯅ ꯃꯗꯣ ꯑꯦꯗꯃꯤꯠ ꯀꯥꯔꯗ ꯄꯤꯕꯒꯤ, ꯐꯣꯔꯝ ꯐꯤꯜ ꯑꯞ ꯇꯧꯕꯒꯤ ꯍꯛ ꯂꯩꯇꯦ꯫ ꯑꯗꯨꯅꯅꯦꯕ ꯕꯣꯔꯗꯅ ꯍꯟꯗꯛ ꯑꯉꯥꯡ 31ꯗꯨꯒꯤ ꯀꯟꯕ ꯉꯝꯗꯅ ꯍꯟꯗꯛꯀꯤ ꯃꯦꯇ꯭ꯔꯤꯛ ꯑꯦꯛꯖꯥꯝꯁꯤꯗ ꯌꯥꯎꯍꯟꯕ ꯉꯝꯍꯟꯈꯤꯗ꯭ꯔꯤꯕꯁꯦ꯫ ꯑꯗꯨꯅ ꯑꯩꯅ ꯃꯇꯥꯡ ꯁ꯭ꯋꯥꯏꯗ ꯄꯟꯖꯅꯤꯡꯕꯁꯤ, ꯁ꯭ꯀꯨꯜ ꯇꯧꯕꯤꯔꯤꯕꯁꯤꯡꯅ ꯇꯁꯦꯡꯅ ꯁ꯭ꯀꯨꯜ ꯑꯃ ꯇꯧꯒꯦ ꯍꯥꯏꯕ ꯇꯥꯔꯒꯗꯤ, ꯁ꯭ꯀꯨꯜꯗꯨꯅ ꯇꯧꯒꯗꯕ ꯊꯕꯛ, ꯇꯧꯔꯣꯏꯗꯕ ꯊꯕꯛ ꯃꯌꯥꯝ ꯑꯃ ꯂꯩꯔꯤꯕ, ꯗꯨ ꯑꯣꯔ ꯗꯣꯟꯠꯁ ꯃꯌꯥꯝ ꯑꯃ ꯂꯩꯌꯦꯕ꯫ ꯃꯁꯤ ꯈꯪꯅ ꯑꯩꯈꯣꯏ ꯁ꯭ꯀꯨꯜ ꯇꯧꯕ ꯃꯊꯧ ꯇꯥꯏ꯫ ꯑꯗꯨꯅ ꯑꯁꯤꯒꯨꯝꯕ ꯑꯉꯥꯡ ꯂꯂꯣꯟꯕ ꯃꯥꯟꯕ, ꯁ꯭ꯀꯨꯜ ꯇꯧꯕ ꯈꯨꯇꯧꯁꯤꯅ ꯃꯔꯝ ꯑꯣꯏꯔꯀꯥꯟꯗ ꯃꯅꯤꯄꯨꯔꯗ ꯂꯩꯕ ꯃꯤꯌꯥꯝꯁꯤꯡꯅ ꯄ꯭ꯔꯥꯏꯚꯦꯠ ꯁ꯭ꯀꯨꯜꯁꯤꯡꯕꯨ ꯀꯔꯤꯒꯨꯝꯕ ꯀꯥꯟꯗ ꯂꯥꯟꯅ ꯂꯥꯟꯅ ꯎꯕ ꯌꯥꯎꯋꯦ꯫ ꯑꯗꯒꯤ ꯑꯩꯅ ꯃꯇꯥꯡ ꯁ꯭ꯋꯥꯏꯗ ꯑꯩꯅ ꯑꯩꯒꯤ ꯄꯦꯔꯦꯟꯁꯁꯤꯡꯗ ꯊꯝꯖꯅꯤꯡꯕ ꯋꯥꯐꯝꯗꯤ, ꯇꯁꯦꯡꯅ ꯑꯉꯥꯡ ꯂꯥꯏꯔꯤꯛ ꯇꯝꯍꯟꯕꯤꯒꯦ ꯍꯥꯏꯕ ꯇꯥꯔꯒꯗꯤ ꯅꯤꯌꯣꯝ ꯆꯨꯝꯅ, ꯀꯥꯡꯂꯣꯟ ꯆꯨꯝꯅ, ꯒꯚꯔꯟꯃꯦꯟꯠꯅ ꯄꯤꯔꯤꯕ ꯀꯥꯡꯂꯣꯟꯁꯤꯡ ꯑꯃꯗꯤ ꯁ꯭ꯀꯨꯜꯅ ꯄꯤꯔꯤꯕ ꯀꯥꯡꯂꯣꯟꯁꯤꯡ, ꯕꯣꯔꯗꯅ ꯄꯤꯔꯤꯕ ꯀꯥꯡꯂꯣꯟꯁꯤꯡꯁꯦ ꯈꯪꯅ ꯑꯉꯥꯡꯁꯦ ꯂꯥꯏꯔꯤꯛ ꯇꯝꯍꯟꯕꯤꯒꯗꯕꯅꯦ꯫ ꯑꯗꯨꯅ ꯍꯦꯛꯇ ꯃꯌꯥꯏꯋꯥꯏꯗꯒꯤ ꯑꯉꯥꯡꯁꯦ ꯍꯦꯛꯇ ꯃꯦꯇ꯭ꯔꯤꯛ ꯊꯥꯔꯝꯗꯥꯏꯗ ꯃꯤꯡ ꯆꯜꯂꯒ ꯑꯉꯥꯡꯁꯦ ꯍꯦꯛꯇ ꯃꯦꯇ꯭ꯔꯤꯛ ꯊꯥꯕ ꯌꯥꯕ ꯑꯗꯨ ꯂꯩꯇꯦ꯫ ꯕꯣꯔꯗꯀꯤꯁꯨ ꯄ꯭ꯔꯣꯁꯦꯁ ꯃꯌꯥꯝ ꯑꯃ ꯂꯩꯔꯤ ꯃꯦꯇ꯭ꯔꯤꯛ ꯊꯥꯔꯛꯅꯕꯒꯤꯗꯃꯛꯇ꯫ ꯑꯗꯨꯅ ꯃꯗꯨꯒꯤ ꯄ꯭ꯔꯣꯁꯦꯁꯁꯤꯡꯗꯨ ꯀꯥꯟꯕ ꯁꯨꯡꯌꯥ ꯌꯥꯗꯦ꯫ ꯑꯗꯨꯅ ꯑꯉꯥꯡꯁꯤꯡꯁꯤ ꯂꯥꯏꯔꯤꯛ ꯁꯨꯡꯇꯝ ꯇꯝꯗꯕ ꯑꯉꯥꯡꯁꯤꯡ ꯃꯦꯇ꯭ꯔꯤꯛꯇ ꯄꯥꯁ ꯇꯧꯔꯒ ꯂꯣꯏꯔꯦ ꯍꯥꯏꯗꯅ ꯍꯦꯛꯇ ꯂꯝꯃꯈꯥꯡꯗ ꯑꯉꯥꯡꯗꯣ ꯍꯦꯛꯇ ꯃꯤꯡ ꯆꯜꯂꯒ ꯑꯉꯥꯡ ꯃꯦꯇ꯭ꯔꯤꯛ ꯊꯥꯍꯟꯒꯅꯤ ꯍꯥꯏꯕꯒꯤ ꯋꯥꯈꯜꯁꯨ ꯊꯥꯗꯣꯛꯄꯤꯌꯨ꯫ ꯃꯗꯨꯅ ꯃꯔꯝ ꯑꯣꯏꯔꯀꯥꯟꯗ ꯑꯉꯥꯡꯁꯤꯡꯁꯤꯗ ꯂꯥꯟꯅ ꯆꯠꯈꯤꯕ ꯑꯃꯗꯤ ꯑꯉꯥꯡꯁꯤꯡꯗꯨꯒꯤ ꯄꯨꯟꯁꯤ ꯃꯥꯡꯕ ꯑꯣꯏꯔꯛꯄ ꯌꯥꯏ ꯍꯥꯏꯕꯁꯤꯃꯇꯪꯁꯨ ꯑꯩꯒꯤ ꯃꯅꯤꯄꯨꯔꯒꯤ ꯅꯨꯡꯁꯤꯖꯔꯕ ꯑꯩꯈꯣꯏ ꯄꯦꯔꯦꯟꯁꯁꯤꯡꯒꯤ ꯃꯐꯝꯗ ꯑꯩ ꯊꯝꯖꯒꯦ꯫ ꯑꯣꯀꯦ꯫ ꯑꯗꯨꯅ ꯑꯩꯅ ꯃꯈꯥ ꯇꯥꯔꯛꯄꯗ ꯑꯩꯅ ꯊꯝꯖꯅꯤꯡꯕꯁꯤ, ꯑꯗꯨꯅ ꯍꯧꯖꯤꯛ ꯍꯧꯖꯤꯛ ꯊꯣꯛꯏꯕ ꯊꯧꯗꯣꯛ ꯋꯥꯊꯣꯛ, ꯕꯣꯔꯗꯀꯤ ꯍꯧꯖꯤꯛ ꯂꯥꯛꯏꯕ ꯆꯔꯥꯡꯅꯕ, ꯇꯣꯉꯥꯟ ꯇꯣꯉꯥꯟꯕ ꯑꯩꯈꯣꯏꯒꯤ ꯅꯣꯠ ꯇꯧꯕꯒꯤ, ꯑꯗꯒꯤ ꯁ꯭ꯀꯨꯜ ꯃꯁꯦꯟ ꯅꯨꯡꯁꯤꯅꯗꯕꯒꯤ, ꯑꯃꯗꯤ ꯇꯣꯉꯥꯟ ꯇꯣꯉꯥꯟꯕ ꯄꯦꯔꯦꯟꯁꯁꯤꯡꯅ ꯑꯩꯈꯣꯏꯒꯤ ꯕꯣꯔꯗꯅ ꯐ꯭ꯂꯥꯏꯌꯤꯡ ꯁ꯭ꯀ꯭ꯋꯥꯗꯅꯦꯅ, ꯃꯇꯝꯗ ꯐ꯭ꯂꯥꯏꯌꯤꯡ ꯁ꯭ꯀ꯭ꯋꯥꯗ ꯍꯥꯏꯔꯝꯃꯤ, ꯍꯧꯖꯤꯛꯇꯤ ꯏꯟꯁꯄꯦꯛꯁꯟ ꯇꯤꯝ ꯍꯥꯏꯅ ꯑꯩꯈꯣꯏꯅ ꯍꯥꯏꯕꯤꯔꯦ꯫ ꯑꯗꯨꯅ ꯑꯁꯤꯒꯨꯝꯕ ꯀꯌꯥꯗꯒ ꯑꯦꯇꯦꯛ ꯇꯧꯔꯛꯏꯕꯁꯦ, ꯑꯁꯤꯒꯨꯝꯕ ꯃꯃꯥ ꯃꯄꯥ ꯂꯥꯏꯔꯤꯛ ꯅꯤꯡꯊꯤ ꯅꯨꯡꯉꯥꯏꯅ ꯃꯆꯥꯁꯤꯡꯕꯨ ꯇꯝꯕꯒꯤ ꯀꯥꯡꯂꯣꯟ ꯆꯨꯝꯅ ꯇꯝꯍꯜꯂꯛꯇꯕ ꯃꯃꯥ ꯃꯄꯥꯁꯤꯡꯅ ꯅꯝꯗꯅ ꯑꯉꯥꯡꯁꯤꯡ ꯂꯥꯏꯔꯤꯛ ꯄꯔꯤꯈꯥꯗꯨꯗꯤ ꯄꯥꯁ ꯇꯧꯍꯟꯅꯤꯡꯕ, ꯑꯗꯨꯅ ꯑꯉꯥꯡꯗꯨ ꯄꯔꯤꯈꯥ ꯄꯥꯁ ꯇꯧꯕ ꯉꯝꯃꯔꯣꯏ ꯀꯥ ꯍꯥꯏꯅ ꯃꯈꯣꯏꯗ ꯑꯦꯄ꯭ꯔꯤꯍꯦꯟꯁꯟ ꯑꯃ ꯂꯥꯛꯄꯗꯒꯤ, ꯑꯗꯨꯅ ꯁꯤꯒꯨꯝꯕ ꯕꯣꯔꯗꯅ ꯊꯥꯖꯔꯤꯕ ꯏꯟꯁꯄꯦꯛꯁꯟ ꯇꯤꯝꯁꯤꯡꯁꯤꯗ ꯀꯥꯛꯁꯨ ꯑꯦꯇꯦꯛ ꯇꯧꯕꯤꯔꯛꯄ꯭ꯔꯥ ꯍꯥꯏꯕꯒꯤ ꯆꯤꯡꯅꯕ ꯑꯗꯨꯃꯛ ꯂꯩ꯫ ꯂꯩꯍꯜꯂꯦ꯫ ꯂꯩꯍꯜꯂꯦ꯫ ꯑꯗꯨꯅ ꯑꯩꯅ ꯑꯔꯣꯏꯕ ꯔꯥꯎꯟ, ꯑꯍꯥꯟꯕ ꯔꯥꯎꯟꯁꯤꯒꯤ ꯑꯔꯣꯏꯕ ꯑꯣꯏꯅ ꯑꯩꯅ ꯊꯝꯖꯅꯤꯡꯕꯁꯤ, ꯃꯅꯤꯄꯨꯔꯗ ꯂꯩꯕꯤꯔꯤꯕ ꯑꯩꯒꯤ ꯅꯨꯡꯁꯤꯖꯕ ꯄꯦꯔꯦꯟꯁꯁꯤꯡ ꯑꯃꯗꯤ ꯇꯨꯡꯒꯤ ꯑꯁꯥꯒꯤ ꯌꯨꯝꯕꯤ ꯑꯣꯏꯔꯤꯕ ꯏꯆꯥꯁꯤꯡꯒꯤ ꯃꯐꯝꯗ ꯊꯝꯖꯅꯤꯡꯕꯁꯦ, ꯏꯖꯨꯀꯦꯁꯟ ꯍꯥꯏꯕꯁꯦ ꯌꯥꯝꯅ ꯁꯤꯁꯇꯦꯃꯦꯇꯤꯛ ꯅꯥꯏꯅ ꯆꯠꯀꯗꯧꯕ ꯀꯥꯡꯂꯣꯟ ꯑꯃꯈꯛꯅꯤ꯫ ꯏꯖꯨꯀꯦꯁꯟꯒꯤ ꯑꯁꯦꯡꯕ ꯃꯤꯅꯤꯡ ꯍꯥꯏꯕꯁꯤꯗꯤ ꯀꯔꯤꯅꯣ ꯍꯥꯏꯕ ꯃꯇꯝꯗ, ꯁꯤꯁꯇꯦꯃꯦꯇꯤꯀꯦꯂꯤ ꯇꯦꯛ ꯑꯃꯗꯤ ꯁꯤꯁꯇꯦꯃꯦꯇꯤꯀꯦꯂꯤ ꯒꯤꯐ ꯍꯥꯏꯕꯅꯤ꯫ ꯂꯥꯏꯔꯤꯛ ꯇꯥꯛꯄꯤ ꯇꯝꯕꯤꯒꯗꯧꯔꯤꯕꯁꯤꯡꯗꯨꯅꯁꯨ ꯌꯥꯝꯅ ꯁꯤꯁꯇꯦꯝ ꯅꯥꯏꯅ, ꯅꯤꯌꯣꯝ ꯅꯤꯇꯤ ꯆꯨꯝꯅ, ꯀꯥꯡꯂꯣꯟ ꯆꯨꯝꯅ ꯇꯥꯛꯄꯤꯕ ꯇꯝꯕꯤꯕ, ꯂꯧꯒꯗꯧꯔꯤꯕ ꯁꯥꯇ꯭ꯔꯁꯤꯡꯗꯨꯅꯁꯨ ꯀꯥꯡꯂꯣꯟ ꯆꯨꯝꯅ, ꯅꯤꯌꯣꯝ ꯆꯨꯝꯅ ꯃꯗꯨꯕꯨ ꯂꯧꯔꯒ ꯃꯥꯒꯤ ꯂꯥꯏꯐ ꯑꯗꯨ ꯁꯦꯝꯅꯅꯕ ꯍꯣꯠꯅꯒꯗꯕꯅꯤ꯫ ꯑꯗꯨꯅ ꯁꯤꯁꯇꯦꯝꯁꯦ ꯀꯥꯏꯔꯛꯄ ꯃꯇꯝꯗ, ꯁꯤꯁꯇꯦꯝꯁꯦ ꯂꯩꯔꯛꯇꯕ ꯃꯇꯝꯗꯗꯤ ꯀꯥꯡꯈꯣꯡ ꯆꯥꯏꯕ ꯄꯣꯠ ꯍꯥꯏꯕꯗꯨ ꯑꯣꯏꯒꯅꯤ꯫ ꯑꯗꯨꯒꯤ ꯄꯣꯠꯇꯨꯅꯤ ꯉꯁꯤꯃꯛ ꯑꯩꯈꯣꯏꯒꯤ ꯃꯅꯤꯄꯨꯔꯒꯤ ꯏꯖꯨꯀꯦꯁꯟ ꯁꯤꯁꯇꯦꯝꯗ ꯀꯥꯡꯂꯣꯟ ꯅꯥꯏꯗꯕ, ꯀꯥꯡꯂꯣꯟ ꯆꯨꯝꯗꯕ ꯑꯗꯨꯒꯨꯝꯂꯕ ꯁꯤꯁꯇꯦꯝ ꯑꯃ ꯑꯣꯏꯅ ꯀꯥꯡꯈꯣꯡ ꯆꯥꯏꯕꯗꯧꯅ ꯎꯔꯤꯕꯁꯦ꯫ ꯑꯗꯨꯅ ꯁ꯭ꯀꯨꯜ ꯇꯧꯕꯤꯔꯤꯕꯁꯤꯡꯅꯁꯨ, ꯑꯗꯒꯤ ꯂꯥꯏꯔꯤꯛ ꯇꯝꯕ ꯆꯠꯄꯤꯔꯤꯕ ꯁꯥꯇ꯭ꯔꯁꯤꯡꯅꯁꯨ, ꯑꯗꯒꯤ ꯁꯥꯇ꯭ꯔꯁꯤꯡꯗꯨꯒꯤ ꯃꯃꯥ ꯃꯄꯥꯁꯤꯡꯅꯁꯨ ꯂꯩꯔꯤꯕ ꯁꯤꯁꯇꯦꯝꯁꯤꯡꯁꯦ ꯅꯤꯌꯣꯝ ꯆꯨꯝꯅ ꯈꯪꯅ ꯏꯖꯨꯀꯦꯁꯟꯒꯤ ꯑꯁꯦꯡꯕ ꯃꯒꯨꯟꯗꯣ ꯂꯧꯅꯅꯕ ꯍꯣꯠꯅꯁꯤ ꯍꯥꯏꯕꯁꯤꯃꯇꯪ ꯑꯩ ꯑꯍꯥꯟꯕ ꯔꯥꯎꯟꯗ ꯑꯩ ꯊꯝꯖꯒꯦ꯫ ꯑꯣꯀꯦ, thank you. ꯃꯔꯨꯑꯣꯏꯅ ꯑꯩꯈꯣꯏꯒꯤ ꯍ꯭ꯌꯨꯃꯦꯟ ꯔꯤꯁꯣꯔꯁꯀꯤ ꯏꯟꯗꯦꯛꯁꯇꯨꯅꯤ, ꯃꯗꯨꯒꯤ ꯏꯟꯗꯦꯛꯁꯇꯨꯅ ꯁꯨꯝ ꯁꯨꯝ ꯃꯈꯥ ꯀꯨꯝꯊꯔꯛꯄ ꯑꯐꯕ ꯈꯨꯗꯝ ꯅꯠꯇꯦ꯫ ꯑꯗꯨꯒ ꯃꯔꯨꯑꯣꯏꯅ ꯁꯣꯁꯥꯏꯇꯤꯗꯣ ꯂꯥꯛꯀꯗꯕ ꯆꯍꯤꯁꯤꯡꯗꯗꯤ ꯍꯥꯏꯕ ꯇꯥꯔꯦ, ꯃꯗꯨꯋꯥꯏꯗꯨ ꯐꯤꯕꯝ ꯌꯥꯝ ꯊꯤꯅ ꯁꯣꯛꯄꯒꯤ ꯐꯤꯕꯝ ꯂꯥꯛꯀꯗꯣꯏꯅꯤ꯫ ꯑꯗꯨꯅ ꯄꯨꯝꯅꯃꯛ ꯁ꯭ꯋꯥꯏꯁꯤ ꯔꯦꯁꯄꯣꯟꯁꯤꯕꯤꯂꯤꯇꯤ ꯂꯧꯃꯤꯟꯅꯁꯤ꯫ ꯏꯁꯝ ꯁꯝꯅ ꯍꯥꯏꯔꯀꯥꯟꯗ, ꯑꯗꯨꯒ ꯄꯦꯔꯦꯟꯁꯀꯤ ꯀꯩꯅꯣꯁꯤꯡꯁꯦ ꯌꯥꯝ ꯂꯨꯕ ꯍꯥꯏꯇꯥꯔꯦ꯫ ꯃꯆꯥꯁꯤꯡ ꯀꯔꯤꯁꯤꯡ ꯆꯦꯛ ꯇꯧꯕ ꯆꯠꯂꯤꯕ꯭ꯔꯥ ꯆꯠꯇꯕ꯭ꯔꯥ, ꯁ꯭ꯀꯨꯜꯗꯨꯗꯅ, ꯁ꯭ꯀꯨꯜꯒꯤ ꯑꯣꯖꯥꯁꯤꯡꯗꯨꯅ ꯏꯆꯥꯁꯤꯡꯁꯦ ꯂꯥꯏꯔꯤꯛ ꯇꯝꯕꯤꯔꯕ꯭ꯔꯥ ꯇꯝꯕꯤꯗ꯭ꯔꯕ ꯀꯥꯏꯁꯦ ꯆꯦꯛ ꯇꯧꯕ ꯌꯥꯕꯒꯤ ꯔꯥꯏꯠꯁ ꯑꯃ ꯂꯩꯗꯣꯏꯅꯤꯀꯣ꯫ ꯏꯁꯝ ꯁꯝꯅ ꯑꯩ ꯏꯆꯥ ꯃꯤꯡ ꯆꯜꯂꯒ ꯇꯝꯃꯤꯕꯅꯤꯅ ꯇꯥꯛꯏꯕ꯭ꯔꯥ ꯇꯥꯛꯇꯕ꯭ꯔꯥ ꯍꯥꯏꯁꯦ ꯃꯗꯨꯋꯥꯏꯗꯨ ꯊꯤꯖꯤꯟꯕ ꯌꯥꯕꯒꯤ ꯑꯦꯔꯤꯌꯥ ꯐꯥꯎ ꯑꯗꯨꯝ ꯂꯩꯗꯣꯏꯅꯤ꯫ ꯑꯗꯨ ꯅꯠꯇꯕꯤꯗ, ꯑꯗꯨꯋꯥꯏꯗꯨꯗ ꯅꯠꯇꯕꯤꯗ ꯃꯔꯨꯑꯣꯏꯅ ꯁꯥꯇ꯭ꯔꯁꯤꯡ ꯑꯩ ꯏꯆꯥ ꯄꯥꯁ ꯇꯧꯗ ꯌꯥꯗꯦꯅ ꯈꯣꯡꯕꯥꯟ ꯆꯦꯟꯕ ꯍꯧꯕꯤꯕꯗꯣ, ꯃꯗꯨꯒꯤ ꯀꯥꯟꯅꯔꯣꯏꯗꯕꯁꯦ ꯑꯩ ꯑꯃ ꯍꯥꯏꯖꯔꯝꯃꯒꯦꯀꯣ꯫ ꯀ꯭ꯂꯥꯁ 10ꯗꯨꯕꯨꯗꯤ ꯄꯥꯁ ꯇꯧꯗ ꯌꯥꯗꯦꯅ ꯀꯣꯏꯆꯦꯟ ꯆꯦꯟꯕꯤꯕ, ꯍꯌꯦꯡ ꯏꯆꯥꯗꯨꯅ ꯍꯥꯏꯇꯥꯔꯦ, ꯀ꯭ꯂꯥꯁ 10 ꯊꯥꯗꯣꯏꯁꯦ ꯅꯧꯗꯣꯏꯅꯤꯀꯣ, ꯍꯥꯏꯗꯤ ꯂꯦꯜꯂꯛꯀꯗꯧꯕ ꯄꯨꯟꯁꯤ ꯃꯔꯦꯟꯗꯣ ꯌꯥꯝ ꯁꯥꯡꯉꯤꯕ, ꯏꯁꯝ ꯁꯝꯅ ꯍꯥꯏꯔꯀꯥꯟꯗ꯫ ꯍꯌꯦꯡ ꯑꯗꯨꯗ ꯑꯦꯅꯤ ꯐꯠꯇꯕ ꯑꯃ ꯅꯠꯇ꯭ꯔꯒ ꯀꯩꯅꯣꯝꯃ ꯊꯣꯛꯂꯛꯄ ꯀꯥꯟꯗ ꯍꯥꯏꯇꯥꯔꯦ, ꯃꯥ ꯍꯌꯦꯡ ꯈꯟꯗꯣꯏꯁꯦ, ꯑꯩ ꯀ꯭ꯂꯥꯁ 10 ꯊꯥꯕ ꯃꯇꯝꯗ ꯄꯦꯔꯦꯟꯁꯅꯁꯨ ꯑꯗꯨꯝ ꯃꯁꯤꯒꯨꯝꯕ ꯑꯟꯐꯦꯌꯔ ꯃꯤꯟꯁ ꯁꯤꯖꯤꯟꯅꯔꯒ ꯑꯩꯕꯨ ꯁꯞꯄꯣꯔꯠ ꯇꯧꯔꯛꯈꯤꯕꯅꯤꯅ, ꯊꯦꯡꯈꯥꯡ ꯀꯌꯥꯗ ꯃꯥꯏ ꯑꯦꯛꯁꯄꯦꯛꯇꯦꯁꯟꯁꯦ ꯁꯨꯡꯁꯣꯏ ꯁꯣꯏꯗꯅ ꯑꯩ ꯄꯦꯔꯦꯟꯁꯅ ꯁꯞꯄꯣꯔꯠ ꯇꯧꯔꯛꯀꯅꯤ ꯍꯥꯏꯕꯒꯤ ꯑꯃ ꯂꯥꯛꯀꯗꯣꯏꯅꯤꯀꯣ꯫ ꯑꯗꯨꯋꯥꯏꯗꯨꯒꯤ ꯇꯥꯟꯖꯥꯗꯨꯅ ꯍꯌꯦꯡ ꯄꯦꯔꯦꯟꯁ ꯑꯃꯨꯛ ꯀꯞꯄꯤꯗꯣꯏꯅꯦ, ꯏꯁꯝ ꯁꯝꯅ ꯍꯥꯏꯔꯀꯥꯟꯗ, "ꯑꯣ, ꯑꯣꯟꯊꯣꯛꯄꯅꯤꯗ, ꯃꯇꯝꯗꯨꯗꯗꯤ ꯑꯩ ꯄꯔꯤꯈꯥꯗꯪ ꯄꯥꯁ ꯇꯧꯔꯗꯤꯅ ꯈꯜꯂꯨꯕꯅꯤ, ꯃꯁꯤꯁꯤꯅ ꯑꯣꯟꯊꯣꯛ ꯑꯣꯟꯊꯣꯛꯄ ꯐꯤꯕꯝ ꯑꯃꯗ ꯏꯆꯥꯁꯦ ꯑꯣꯏꯍꯟꯈ꯭ꯔꯦꯗꯀꯣ" ꯍꯥꯏꯅ ꯍꯌꯦꯡ ꯀꯞꯄꯛꯀꯗꯣꯏꯅꯤ꯫ ꯑꯗꯨꯒꯤ ꯇꯥꯟꯖꯥꯗꯣ ꯂꯥꯛꯇꯅꯕꯅꯦ ꯑꯩꯈꯣꯏꯅ ꯍꯥꯏꯖꯩꯁꯤꯅ꯫ ꯏꯝꯄꯦꯛ TVꯒꯤ ꯄ꯭ꯔꯣꯒ꯭ꯔꯥꯝꯁꯤꯡ ꯑꯁꯤ ꯂꯥꯏꯚ ꯑꯃꯗꯤ ꯔꯦꯀꯣꯔꯗꯦꯗ ꯌꯨꯇ꯭ꯌꯨꯕꯇ ꯌꯦꯡꯕꯤꯒꯦ ꯍꯥꯏꯕ ꯇꯥꯔꯒꯗꯤ, ꯌꯨꯇ꯭ꯌꯨꯕꯇ ꯍꯥꯟꯅ ꯆꯪꯕꯒꯤ ꯃꯍꯨꯠꯇ ꯖꯤꯄꯦꯗ ꯍꯥꯟꯅ ꯆꯪꯕꯤꯔꯣ꯫ ꯖꯤꯄꯦꯒꯤ ꯁꯔꯆ ꯕꯥꯔꯗ ꯄ꯭ꯂꯦ ꯁ꯭ꯇꯣꯔ ꯇꯥꯏꯞ ꯇꯧꯕꯤꯔꯣ꯫ ꯃꯁꯤꯗ ꯄ꯭ꯂꯦ ꯁ꯭ꯇꯣꯔ ꯔꯤꯆꯥꯔꯖ ꯀꯣꯗ ꯑꯁꯤꯗ ꯇꯥꯏꯞ ꯇꯧꯕꯤꯔꯣ꯫ ꯃꯁꯤꯒꯤ ꯃꯈꯥꯗ ꯕꯥꯏ ꯍꯥꯏꯅ ꯑꯣꯞꯁꯟ ꯂꯩꯒꯅꯤ꯫ ꯃꯁꯤꯗ ꯆꯪꯕꯤꯔꯣ, ꯑꯗꯨꯒ ꯂꯨꯄꯥ 59 ꯇꯥꯏꯞ ꯇꯧꯕꯤꯔꯣ, ꯑꯗꯨꯒ ꯑꯣꯀꯦ ꯇꯧꯕꯤꯔꯣ꯫ ꯇꯤꯛ ꯑꯗꯨꯗ ꯅꯝꯕꯤꯔꯒ ꯄꯦ 59 ꯔꯨꯄꯤꯁꯇ ꯅꯝꯕꯤꯔꯣ꯫ ꯑꯗꯨꯒꯤ ꯃꯊꯪꯗ ꯀꯟꯐꯔꯝ ꯄꯔꯆꯦꯁ ꯅꯝꯕꯤꯔꯣ꯫ ꯑꯗꯨꯒꯤ ꯃꯇꯨꯡꯗ ꯖꯤꯄꯦꯒꯤ ꯄꯥꯁꯋꯥꯔꯗ ꯍꯥꯞꯄꯤꯔꯣ꯫ ꯑꯣꯀꯦ ꯅꯝꯕꯤꯔꯣ, ꯑꯗꯨꯒ ꯉꯥꯏꯍꯥꯛ ꯉꯥꯏꯕꯤꯔꯣ꯫ ꯄ꯭ꯂꯦ ꯁ꯭ꯇꯣꯔ ꯔꯤꯆꯥꯔꯖ ꯀꯣꯗꯀꯤ ꯃꯈꯥꯗ ꯌꯨꯁ ꯀꯣꯗ ꯍꯥꯏꯅ ꯕꯇꯟ ꯑꯃ ꯊꯣꯛꯂꯛꯀꯅꯤ꯫ ꯃꯁꯤꯗ ꯅꯝꯕꯤꯔꯣ, ꯑꯗꯨꯒ ꯑꯦꯀꯥꯎꯟꯠ ꯀꯟꯐꯔꯝ ꯁꯛꯁꯦꯁꯐꯨꯜꯂꯤ ꯔꯤꯗꯤꯝ ꯊꯣꯛꯂꯛꯂꯒꯅꯤ꯫ ꯃꯁꯤꯗ ꯖꯤꯄꯦꯒꯤ ꯃꯊꯧ ꯂꯣꯏꯔꯦ꯫ ꯌꯨꯇ꯭ꯌꯨꯕꯇ ꯑꯃꯨꯛ ꯂꯥꯛꯄꯤꯔꯣ꯫ ꯌꯨꯇ꯭ꯌꯨꯕꯇ ꯆꯪꯂꯒ ꯏꯝꯄꯦꯛ TV type ꯇꯧꯕꯤꯔꯣ꯫ ꯏꯝꯄꯦꯛ TVꯒꯤ ꯚꯤꯗꯤꯑꯣꯗ ꯅꯝꯕꯒꯤ ꯃꯍꯨꯠꯇ ꯂꯣꯒꯣꯗ ꯍꯥꯟꯅ ꯅꯝꯕꯤꯌꯨ, ꯑꯗꯨꯒ ꯖꯣꯏꯟ ꯕꯇꯟꯗ ꯅꯝꯕꯤꯔꯣ꯫ ꯏꯝꯄꯦꯛ ꯁꯤꯜꯚꯔꯒꯤ ꯖꯣꯏꯟꯗ ꯑꯃꯨꯛ ꯅꯝꯕꯤꯔꯣ꯫ ꯃꯁꯤꯒꯤ ꯃꯇꯨꯡꯗ ꯖꯤꯄꯦꯗ ꯊꯥꯈꯤꯕ ꯄꯩꯁꯥ ꯑꯗꯨ ꯁꯤꯗ ꯊꯣꯛꯂꯛꯂꯒꯅꯤ, ꯒꯨꯒꯜ ꯄꯦ ꯕꯦꯂꯦꯟꯁ ꯔꯨꯄꯤꯁ 59 ꯍꯥꯏꯅ꯫ ꯃꯈꯥꯗ ꯁꯕꯁꯀ꯭ꯔꯥꯏꯕ ꯕꯇꯟ ꯑꯗꯨ ꯅꯝꯕꯤꯔꯣ, ꯑꯗꯨꯒ ꯖꯤꯃꯦꯜꯒꯤ ꯄꯥꯁꯋꯥꯔꯗ ꯑꯗꯨ ꯃꯁꯤꯗ ꯅꯝꯕꯤꯔꯣ, ꯑꯗꯨꯒ ꯚꯦꯔꯤꯐꯥꯏ ꯅꯝꯕꯤꯔꯣ꯫ ꯃꯗꯨꯒꯤ ꯃꯇꯨꯡꯗ ꯌꯦꯁ ꯑꯣꯜꯋꯦꯁ ꯅꯝꯕꯤꯔꯣ, ꯑꯗꯨꯒ ꯑꯣꯀꯦ ꯇꯧꯕꯤꯔꯣ꯫ ꯅꯣ thanks ꯅꯝꯕꯤꯔꯣ, ꯑꯗꯨꯒ ꯏꯝꯄꯦꯛ TV welcome message ꯊꯣꯛꯂꯛꯂꯒꯅꯤ꯫ ꯁꯤ ꯄ꯭ꯂꯁꯇ ꯅꯝꯕꯤꯔꯣ꯫ ꯃꯁꯤꯗꯒꯤ ꯏꯝꯄꯦꯛ TVꯒꯤ ꯄ꯭ꯔꯣꯒ꯭ꯔꯥꯝꯁꯤꯡ ꯂꯥꯏꯚ ꯑꯃꯗꯤ ꯔꯦꯀꯣꯔꯗꯦꯗꯁꯤꯡ ꯑꯗꯨ ꯃꯤꯌꯥꯝꯅ ꯌꯦꯡꯕ ꯐꯪꯕꯤꯔꯒꯅꯤ꯫